ꯃꯌꯥꯝꯕꯨ ꯑꯍꯥꯟꯕꯃꯛꯇꯗ ꯋꯥꯔꯤ ꯅꯆꯣꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯁꯣꯁꯣꯕꯤ ꯋꯥꯔꯤꯒꯤ 26ꯁꯨꯕ ꯇꯥꯡꯀꯛ꯫ ꯉꯁꯤꯒꯤ ꯇꯥꯡꯀꯛꯁꯤꯗꯅ ꯋꯥꯔꯤꯁꯤꯅ ꯀꯔꯤ ꯀꯝꯗꯧꯔꯤꯕ, ꯃꯌꯥꯝ ꯄꯨꯝꯅꯃꯛꯅ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯇꯥꯕꯤꯔꯁꯤ ꯁꯣꯁꯣꯕꯤꯒꯤ 26ꯁꯨꯕ ꯇꯥꯡꯀꯛ꯫ ꯈꯨꯗꯣꯡꯊꯤꯕ ꯑꯋꯥꯕ ꯍꯦꯟꯅ ꯇꯥꯒꯗꯕ ꯂꯨꯀꯦꯕꯨ ꯀꯟꯕꯤꯈꯤꯕ ꯃꯇꯝꯗ ꯁꯣꯔ ꯊꯕꯦꯠ ꯊꯕꯦꯠ ꯍꯣꯟꯗꯨꯅ ꯂꯨꯀꯦꯅ ꯃꯥꯏꯀꯩ ꯑꯗꯨꯝ ꯌꯦꯡꯊꯣꯔꯛꯏ꯫ ꯌꯦꯡꯊꯣꯔꯛꯄ ꯃꯇꯝꯗ ꯃꯃꯤ ꯁꯥꯃꯤꯒꯤ ꯁꯛꯇꯝ ꯑꯃꯈꯛꯇꯤ ꯃꯥꯅ ꯎꯈꯤ꯫ ꯃꯌꯦꯛ ꯁꯦꯡꯅ ꯎꯈꯤꯗ꯭ꯔꯕꯁꯨ ꯁꯛꯇꯝ ꯑꯗꯨꯗꯤ ꯑꯗꯨꯃꯛ ꯂꯨꯀꯦꯅ ꯂꯥꯛꯁꯤꯟꯕ ꯉꯝꯈꯤ꯫ ꯂꯨꯀꯦꯅ ꯁꯛꯇꯝ ꯑꯗꯨꯕꯨꯗꯤ ꯈꯪꯕ ꯉꯝꯈꯤ꯫ ꯁꯛꯇꯝ ꯑꯁꯤꯅ ꯃꯥꯒꯤ ꯃꯤꯠꯃꯥꯡꯗꯒꯤ ꯃꯃꯤ ꯁꯥꯝꯈ꯭ꯔꯕ ꯃꯇꯝ ꯑꯁꯤꯗ ꯂꯨꯀꯦꯒꯤ ꯃꯆꯤꯟꯗꯒꯤ ꯅꯤꯡꯉꯝꯗꯕ ꯅꯨꯡꯉꯥꯏꯇꯕ ꯋꯥ ꯀꯌꯥ ꯑꯃ ꯁꯣꯜꯂꯒ ꯂꯩꯈꯤ꯫ ꯃꯇꯝ ꯑꯌꯥꯝꯕꯗ ꯃꯥꯅꯗꯤ ꯁꯛꯇꯝ ꯑꯗꯨꯒꯤꯗꯃꯛꯇ ꯃꯥꯡꯅꯅꯕ ꯅꯠꯇ꯭ꯔꯒ ꯈꯨꯗꯣꯡꯊꯤꯅꯕ ꯍꯦꯟꯅ ꯁꯤꯟꯈꯤꯕꯅꯤ꯫ ꯑꯗꯨꯕꯨ ꯂꯨꯀꯦꯒꯤ ꯑꯋꯥꯕ ꯇꯥꯔꯕ ꯈꯨꯗꯣꯡꯊꯤꯕꯅ ꯈꯝ ꯊꯦꯡꯅꯕ ꯃꯇꯝ ꯑꯁꯤꯗ ꯐꯥꯎꯕ ꯁꯛꯇꯝ ꯑꯗꯨꯅꯗꯤ ꯃꯥꯒꯤꯗꯃꯛꯇ ꯃꯇꯦꯡ ꯄꯥꯡꯂꯝꯂꯤ꯫ ꯁꯛꯇꯝ ꯑꯗꯣ ꯑꯇꯩ ꯀꯅꯥꯁꯨ ꯅꯠꯇꯦ, ꯁꯣꯁꯣꯕꯤꯅꯤ꯫ ꯁꯣꯁꯣꯕꯤꯒꯤ ꯄꯨꯛꯆꯦꯜ ꯑꯁꯤ ꯀꯌꯥꯗ ꯆꯥꯎꯈ꯭ꯔꯕꯅꯣ? ꯑꯃꯥꯏꯕ ꯂꯨꯀꯦꯅ ꯃꯉꯣꯟꯗ ꯐꯠꯇ ꯐꯠꯇꯕ ꯀꯌꯥ ꯑꯃ ꯇꯧꯈ꯭ꯔꯦ꯫ ꯑꯗꯨꯕꯨ ꯁꯣꯁꯣꯕꯤꯅꯗꯤ ꯃꯉꯣꯟꯗ ꯍꯧꯖꯤꯛ ꯐꯥꯎꯕ ꯐꯠꯇꯕ ꯋꯥꯈꯜ ꯑꯁꯦ ꯈꯜꯂꯝꯗꯦ꯫ ꯃꯥꯕꯨ ꯇꯥꯏꯕꯪ ꯃꯤ ꯃꯔꯛꯇ ꯄꯨꯕꯤꯔꯛꯄꯅꯤ, ꯃꯥꯕꯨ ꯌꯣꯛꯄꯤꯔꯛꯄꯅꯤ ꯍꯥꯏꯕꯒꯤ ꯋꯥꯈꯜꯗꯨꯅꯔ ꯑꯃꯥꯏꯕ ꯂꯨꯀꯦꯒꯤ ꯑꯋꯥꯕ ꯈꯨꯗꯣꯡꯊꯤꯕ ꯇꯥꯔꯕꯁꯦ ꯁꯣꯁꯣꯕꯤꯅ ꯃꯇꯦꯡ ꯄꯥꯡꯕꯤꯔꯝꯕꯅꯤ꯫ ꯂꯨꯀꯦ, ꯅꯣꯡꯉꯥꯜꯂꯝꯗꯥꯏꯒꯤ ꯃꯇꯝ ꯑꯁꯦ ꯇꯨꯝꯊꯕ ꯁꯨꯡꯌꯥ ꯌꯥꯗꯕꯅꯤ꯫ ꯃꯍꯥꯛ ꯊꯃꯣꯏ ꯁꯣꯛꯄꯗꯨꯅ ꯀꯞꯈꯤ꯫ ꯑꯇꯣꯞ ꯑꯇꯣꯞꯄ ꯁꯔꯣꯏ ꯀꯌꯥ ꯑꯃꯅ ꯃꯥꯒꯤ ꯃꯇꯦꯡ ꯄꯥꯡꯂꯕꯗ ꯁꯣꯁꯣꯕꯤꯗꯤ ꯀꯩꯁꯨꯝ ꯅꯠꯇꯦ, ꯃꯈꯣꯏ ꯂꯩꯔꯕꯗ ꯑꯩꯗꯤ ꯀꯔꯤꯒꯤ ꯋꯥꯔꯨꯅꯤ? ꯑꯃꯗꯤ ꯃꯇꯨ ꯆꯣꯝꯕꯤꯅ ꯃꯥꯒꯤꯗꯃꯛꯇ ꯃꯇꯦꯡ ꯄꯥꯡꯂꯕꯗ ꯑꯩꯅ ꯀꯔꯤꯒꯤ ꯋꯥꯔꯨꯅꯤ? ꯁꯣꯁꯣꯕꯤꯒꯤ ꯃꯊꯛꯇ ꯂꯥꯟꯗꯥꯔꯒꯦ, ꯁꯣꯁꯣꯕꯤꯒꯤ ꯈꯨꯟꯖꯥꯁꯤꯡ ꯑꯁꯦ ꯍꯦꯟꯅ ꯋꯥꯍꯜꯂꯒꯦ ꯍꯥꯏꯗꯨꯅ ꯑꯃꯥꯏꯕ ꯂꯨꯀꯦꯅ ꯄꯩꯁꯥ ꯄꯥꯝꯕ ꯑꯃꯗꯤ ꯃꯍꯥꯛꯅ ꯃꯍꯩ ꯍꯦꯟꯅ ꯆꯥꯎꯅ ꯄꯥꯏꯅꯤꯡꯕ ꯀꯌꯥ ꯑꯗꯨꯅ ꯑꯁꯨꯝꯅ ꯈꯜꯂꯨꯕꯅꯤ꯫ ꯑꯗꯨꯕꯨ ꯋꯥꯗ ꯋꯥꯔꯕ, ꯁꯤꯗ ꯁꯤꯔꯕ ꯃꯇꯝꯗꯗꯤ ꯃꯥꯒꯤꯗꯃꯛꯇꯅꯤ ꯍꯥꯏꯗꯨꯅ ꯂꯩꯔꯤꯕ ꯁꯔꯣꯏꯁꯤꯡ ꯑꯁꯤꯅ ꯃꯉꯣꯟꯗ ꯑꯣꯟꯁꯤꯜꯂꯒ ꯆꯤꯛꯂꯛꯄꯅꯤ, ꯃꯉꯣꯟꯗ ꯑꯣꯟꯁꯤꯜꯂꯒ ꯆꯥꯔꯛꯄꯅꯤ꯫ ꯊꯋꯥꯏ ꯂꯧꯅꯕ ꯐꯥꯎꯕ ꯇꯧꯔꯝꯕꯅꯤ꯫ ꯑꯗꯨꯕꯨ ꯁꯣꯁꯣꯕꯤꯅꯗꯤ ꯃꯥꯕꯨ ꯀꯟꯕꯤꯔꯝꯃꯤ꯫ ꯑꯁꯨꯝꯅꯅꯤ ꯋꯥꯈꯜ ꯀꯌꯥ ꯑꯁꯤ ꯈꯜꯂꯨꯕꯗ, ꯋꯥꯈꯜ ꯀꯌꯥ ꯑꯁꯤ ꯅꯤꯡꯁꯤꯡꯂꯨꯕ ꯃꯇꯝꯗ ꯂꯨꯀꯦ ꯇꯨꯝꯕ ꯁꯨꯡꯌꯥ ꯌꯥꯗꯕꯅꯤ꯫ ꯌꯥꯝꯅ ꯐꯠꯇ꯭ꯔꯕ, ꯑꯐꯕ ꯋꯥꯈꯜ ꯃꯆꯦꯠ ꯑꯃꯠꯇ ꯈꯟꯕ ꯉꯝꯂꯛꯈꯤꯗ꯭ꯔꯕ ꯂꯨꯀꯦ ꯑꯁꯤ ꯃꯤꯀꯨꯞ ꯑꯁꯤꯗꯗꯤ ꯅꯤꯡꯉꯝꯗꯕ, ꯄꯦꯟꯗꯕ ꯋꯥꯈꯜ ꯀꯌꯥ ꯑꯃ ꯐꯥꯎꯔꯛꯂꯤ꯫ ꯃꯇꯝ ꯑꯃ ꯁꯣꯁꯣꯕꯤꯒ ꯃꯥꯒ ꯀꯟꯅ ꯄꯨꯜꯂꯤꯉꯩ, ꯃꯈꯣꯏ ꯑꯅꯤ ꯂꯣꯏꯅꯔꯤꯉꯩ ꯃꯇꯝꯗ ꯅꯣꯡꯃꯇ ꯁꯣꯁꯣꯕꯤꯅ ꯂꯨꯀꯦꯒꯤ ꯃꯥꯡꯅꯕ, ꯃꯥꯒꯤ ꯐꯠꯇꯅꯕ ꯊꯕꯛ ꯑꯃꯠꯇ ꯐꯥꯎꯕ ꯇꯧꯈꯤꯗꯦ꯫ ꯁꯣꯁꯣꯕꯤꯒ ꯄꯨꯟꯈꯤꯕ ꯃꯇꯝꯗ ꯅꯨꯡꯉꯥꯏ ꯅꯨꯡꯉꯥꯏꯕ, ꯅꯣꯛꯅꯤꯡ ꯅꯣꯛꯅꯤꯡꯕ, ꯃꯁꯤꯗꯁꯨ ꯅꯠꯇꯅ ꯂꯨꯀꯦꯒꯤ ꯂꯩꯀꯥꯏꯒꯤ ꯈꯨꯟꯖꯥꯁꯤꯡ, ꯑꯉꯥꯡꯁꯤꯡ, ꯑꯍꯜꯁꯤꯡ, ꯁꯣꯁꯣꯕꯤꯅ ꯄꯨꯟꯗꯨꯅ ꯂꯣꯏꯅꯗꯨꯅ ꯅꯣꯛꯈꯤꯗꯨꯅ ꯂꯩꯈꯤꯕ ꯀꯌꯥ ꯑꯗꯣ ꯂꯨꯀꯦꯅ ꯅꯣꯡꯉꯥꯜꯂꯝꯗꯥꯏꯒꯤ ꯃꯇꯝ ꯑꯁꯤꯗ ꯅꯤꯡꯁꯤꯡ ꯅꯤꯡꯁꯤꯡ ꯃꯁꯥ ꯃꯇꯣꯝꯇ ꯃꯃꯣꯟ ꯅꯣꯛꯆꯔꯤ꯫ ꯀꯔꯤꯒꯨꯝꯕꯗ ꯃꯄꯤ ꯇꯥꯖꯔꯤ꯫ "ꯁꯣꯁꯣꯕꯤ, ꯅꯪꯅ ꯇꯧꯔꯝꯕ ꯀꯌꯥ ꯑꯗꯣ ꯉꯁꯤꯗꯤ ꯀꯨꯏꯔ ꯀꯨꯏꯔꯒ ꯇꯞꯅ ꯇꯞꯅ ꯃꯌꯦꯛ ꯁꯦꯡꯕꯁꯦ ꯑꯗꯨꯝ ꯍꯦꯟꯒꯠꯂꯛꯏ꯫ ꯑꯩꯒꯤ ꯐꯠꯇꯕ ꯋꯥꯈꯜ ꯀꯌꯥꯁꯤꯅ ꯃꯔꯝ ꯑꯣꯏꯔꯒ ꯅꯪꯕꯨ ꯃꯥꯡꯅꯕ, ꯅꯪꯕꯨ ꯈꯨꯗꯣꯡꯊꯤꯕ ꯇꯥꯅꯕ ꯑꯩꯅ ꯁꯤꯜꯂꯤ꯫ ꯑꯗꯨꯕꯨ ꯉꯁꯤꯗꯤ ꯅꯪꯅ ꯇꯧꯔꯝꯕ ꯊꯕꯛ ꯀꯌꯥ ꯑꯗꯣ ꯅꯤꯡꯁꯤꯡꯂꯨꯕ ꯃꯇꯝꯗ ꯑꯩꯒꯤ ꯃꯤꯠꯀꯤ ꯄꯤꯁꯤ ꯈꯥꯝꯕ ꯉꯝꯗꯦ꯫ ꯈꯨꯟꯖꯥꯁꯤꯡ, ꯅꯨꯄꯤ ꯑꯉꯥꯡ, ꯑꯍꯜꯁꯤꯡ, ꯅꯪꯒ ꯂꯣꯏꯅꯈꯤꯕ, ꯅꯪꯒ ꯄꯨꯟꯈꯤꯕ ꯃꯇꯝꯗ ꯃꯈꯣꯏꯅ ꯍꯔꯥꯎꯈꯤꯕ, ꯅꯣꯛꯈꯤꯕ, ꯅꯨꯡꯉꯥꯏꯈꯤꯕ ꯀꯌꯥꯗꯣ ꯑꯩ ꯉꯁꯤꯗꯤ ꯅꯤꯡꯉꯝꯂꯛꯇꯦ꯫ ꯃꯈꯣꯏꯒ ꯄꯨꯟꯕ ꯂꯣꯏꯅꯕꯗ ꯑꯩꯅ ꯁꯥꯎꯈꯤ꯫ ꯑꯩꯅ ꯃꯈꯣꯏꯁꯤꯡ ꯑꯗꯨꯒ ꯅꯪꯒ ꯇꯣꯠꯅ ꯇꯤꯟꯅꯗꯅꯕ ꯑꯩꯅ ꯌꯥꯝꯅ ꯀꯟꯅ ꯍꯣꯠꯅꯈꯤ꯫ ꯑꯗꯨꯕꯨ ꯅꯪꯒꯨꯝꯕꯗꯤ ꯑꯇꯥꯡꯕꯅꯤ꯫ ꯅꯪꯒꯨꯝꯕꯗꯤ ꯑꯩꯅ ꯑꯁꯤ ꯑꯃꯥꯏꯕ ꯑꯣꯏꯔꯕꯁꯨ, ꯑꯩꯅ ꯁꯔꯣꯏ ꯀꯌꯥ ꯑꯃ ꯄꯨꯜꯂꯕꯁꯨ, ꯅꯪꯒꯨꯝꯕꯗꯤ ꯑꯃꯨꯛ ꯍꯟꯅ ꯐꯪꯂꯔꯣꯏ꯫ ꯅꯍꯥꯛꯄꯨ ꯑꯩꯒꯤ ꯅꯥꯛꯇ ꯑꯃꯨꯛ ꯍꯟꯅ ꯂꯥꯛꯑꯔꯣꯏꯗ꯭ꯔꯥꯅꯦ? ꯅꯪꯕꯨ ꯑꯩꯒꯤ ꯅꯥꯛꯁꯤꯗ ꯂꯩꯔꯔꯣꯏꯗ꯭ꯔꯥꯅꯦ?" ꯑꯁꯨꯝꯅ ꯄꯦꯟꯖꯗꯕ, ꯅꯤꯡꯉꯝꯗꯕ ꯀꯌꯥ ꯑꯗꯨꯅ ꯑꯃꯥꯏꯕ ꯂꯨꯀꯦꯅ ꯍꯧꯖꯤꯛꯇꯤ ꯃꯈꯨꯠꯇꯒꯤ ꯅꯥꯟꯊꯣꯛꯈ꯭ꯔꯕ, ꯃꯥꯒꯤ ꯃꯅꯥꯛꯇꯒꯤ ꯂꯥꯞꯅ ꯆꯠꯈ꯭ꯔꯕ ꯁꯣꯁꯣꯕꯤ ꯑꯁꯤꯕꯨ ꯀꯧ ꯀꯧꯗꯨꯅ, ꯁꯣꯟ ꯁꯣꯟꯗꯨꯅ ꯃꯥꯅ ꯀꯞꯂꯔꯤ꯫ ꯅꯣꯡ ꯈꯔ ꯈꯔ ꯉꯥꯜꯂꯛꯂꯦ꯫ ꯄꯣꯊꯥꯕꯁꯦ ꯏꯌꯥ ꯌꯥꯗ꯭ꯔꯦ꯫ ꯇꯨꯝꯕ ꯌꯥꯗꯕꯗꯒꯤ ꯑꯃꯥꯏꯕ ꯂꯨꯀꯦ ꯇꯨꯝꯕ ꯍꯧꯒꯠꯂꯦ꯫ ꯍꯧꯒꯠꯂꯗꯨꯅ ꯁꯨꯃꯥꯡꯂꯣꯝꯗ ꯉꯥꯏꯍꯥꯛ ꯊꯣꯛꯂꯛꯀꯅꯤ꯫ ꯌꯦꯅꯈꯥ ꯂꯨꯈꯥꯗꯁꯨ ꯉꯥꯏꯍꯥꯛꯇꯪ ꯆꯠꯀꯅꯤ꯫ ꯉꯁꯥꯏ ꯃꯉꯣꯟꯗ ꯂꯥꯟꯗꯥꯔꯛꯈꯤꯕ, ꯃꯥꯕꯨ ꯍꯦꯟꯅ ꯋꯥꯍꯟꯅꯕ ꯍꯣꯠꯅꯈꯤꯕ ꯁꯥꯔꯣꯏꯁꯤꯡ ꯑꯗꯣ ꯍꯧꯖꯤꯛꯇꯤ ꯀꯔꯤꯒꯨꯝꯕ ꯃꯊꯤ ꯑꯃꯠꯇ ꯐꯥꯎꯕ ꯐꯣꯡꯂꯛꯇꯦ꯫ ꯃꯈꯣꯏꯁꯤꯡ ꯀꯗꯣꯝꯗ ꯃꯥꯡꯈꯤꯕꯅꯣ, ꯀꯗꯣꯝꯗ ꯂꯣꯠꯈꯤꯕꯅꯣ ꯍꯥꯏꯕꯁꯨ ꯑꯃꯥꯏꯕ ꯂꯨꯀꯦꯅ ꯈꯪꯕ ꯉꯝꯗ꯭ꯔꯦ꯫ ꯑꯗꯨꯒ ꯃꯇꯨ ꯆꯣꯝꯕꯤꯗꯣ ꯀꯗꯣꯝꯗ ꯂꯩꯕꯅꯣ ꯍꯥꯏꯗꯨꯅ ꯑꯃꯥꯏꯕ ꯂꯨꯀꯦꯅ ꯑꯃꯨꯛꯁꯨ ꯌꯦꯡꯕ ꯊꯣꯔꯛꯂꯦ꯫ ꯃꯇꯨ ꯆꯣꯝꯕꯤ ꯃꯅꯤꯡꯂꯣꯝꯗ ꯃꯍꯥꯛ ꯅꯨꯡꯉꯥꯏꯅ ꯃꯆꯤ ꯑꯃꯗ ꯄꯣꯊꯥꯔꯒ ꯂꯩꯔꯝꯃꯤ꯫ ꯑꯃꯥꯏꯕ ꯂꯨꯀꯦ ꯃꯇꯨ ꯆꯣꯟꯕꯤꯒꯤ ꯃꯇꯧ ꯑꯗꯨꯕꯨ ꯉꯥꯏꯍꯥꯛꯇꯪ ꯌꯦꯡꯂꯝꯂꯒ ꯇꯞꯅ ꯇꯞꯅ ꯊꯣꯛꯂꯛꯂꯤ꯫ ꯑꯗꯨꯒ ꯂꯩꯔꯛꯂꯣꯝꯗ ꯑꯗꯨꯝ ꯊꯣꯛꯈꯤꯔꯝꯃꯤ꯫ ꯅꯣꯡ ꯉꯥꯟꯐꯨꯡ ꯉꯥꯟꯐꯨꯡ ꯇꯧꯔꯛꯄ ꯃꯇꯝ ꯑꯁꯤꯗ ꯂꯩꯀꯥꯏ ꯑꯗꯨꯒꯤ ꯈꯔ ꯈꯔ ꯑꯍꯜ ꯑꯣꯏꯔꯕꯁꯤꯡ, ꯁꯥꯖꯦꯜ ꯆꯠꯄꯁꯤꯡ ꯑꯗꯨꯃꯛ ꯎꯔꯛꯂꯤ꯫ ꯑꯗꯨꯒ ꯆꯤꯡꯗ ꯁꯤꯡ ꯆꯟꯕ ꯆꯠꯄ ꯑꯍꯜ ꯑꯃꯅꯤꯁꯨ ꯑꯗꯨꯃꯛ ꯂꯨꯀꯦꯅ ꯎꯔꯝꯃꯤ꯫ ꯂꯨꯀꯦ ꯂꯥꯛꯄ ꯃꯇꯝꯗ ꯃꯈꯣꯏꯁꯦ ꯍꯩꯅꯗꯕ ꯈꯔꯁꯨ ꯑꯗꯨꯝ ꯐꯥꯎꯔꯤꯕꯅꯤ꯫ ꯂꯨꯀꯦ ꯎꯕꯗ ꯃꯥꯒ ꯅꯛꯁꯤꯟꯅꯅꯤꯡꯗꯦ, ꯃꯥꯒ ꯋꯥꯔꯤ ꯁꯥꯟꯅꯅꯤꯡꯗꯦ꯫ ꯑꯃꯥꯏꯕ ꯂꯨꯀꯦꯒꯤ ꯇꯧꯕ ꯉꯝꯕ ꯊꯕꯛꯁꯤꯡ, ꯃꯥꯒꯤ ꯐꯠꯇꯕ ꯊꯕꯛꯁꯤꯡꯁꯨ ꯃꯈꯣꯏꯅ ꯈꯪꯂꯤꯕꯅꯤꯅ, ꯂꯨꯀꯦꯅ ꯑꯗꯨꯝꯅ ꯊꯣꯛꯂꯛꯄꯗꯨ ꯎꯕ ꯃꯇꯝꯗ ꯃꯈꯣꯏꯁꯤꯡ ꯑꯗꯣ ꯈꯣꯡꯀꯥꯞ ꯑꯗꯨ ꯈꯔ ꯂꯥꯎꯅ ꯂꯥꯎꯅ ꯊꯥꯡꯅꯕ, ꯃꯥꯒꯤ ꯃꯅꯥꯛꯇꯒꯤ ꯈꯔ ꯍꯦꯟꯅ ꯂꯥꯞꯊꯣꯛꯅꯕ ꯃꯈꯣꯏꯅ ꯍꯣꯠꯅꯔꯝꯃꯤ꯫ ꯇꯧꯔꯤꯕ ꯃꯑꯣꯡ ꯃꯇꯧ ꯀꯌꯥ ꯑꯁꯤꯗ ꯂꯨꯀꯦꯁꯨ ꯈꯪꯏ꯫ ꯃꯥꯕꯨ ꯎꯕꯗ ꯈꯨꯟꯖꯥꯁꯤꯡ ꯑꯁꯤꯅ ꯑꯃꯗꯤ ꯂꯩꯀꯥꯏꯒꯤ ꯃꯤꯑꯣꯏꯁꯤꯡ ꯑꯁꯤꯅ ꯃꯥꯕꯨ ꯍꯪꯒꯣꯏ ꯇꯨꯀꯠꯆꯔꯦ ꯍꯥꯏꯕꯁꯦ ꯂꯨꯀꯦꯁꯨ ꯈꯪꯏ꯫ ꯑꯗꯨꯕꯨ ꯀꯔꯤꯃꯠꯇ ꯍꯥꯏꯗꯦ꯫ ꯃꯥꯅ ꯇꯧꯔꯨꯕ ꯊꯕꯛꯅꯤ꯫ ꯃꯥꯅ ꯐꯠꯇꯕ ꯊꯕꯛ ꯀꯌꯥ ꯑꯃ ꯇꯧꯔꯨꯕꯗꯨꯒꯤ ꯃꯁꯥꯅ ꯐꯪꯖꯕꯅꯤ ꯍꯥꯏꯗꯨꯅ ꯂꯨꯀꯦꯅ ꯁꯨꯝ ꯈꯜꯂꯤ꯫ ꯑꯁꯨꯝꯅ ꯂꯨꯀꯦ ꯆꯠꯂꯤꯕꯁꯤꯡ ꯑꯗꯨꯗ ꯀꯧꯁꯨ ꯀꯧꯗꯦ, ꯃꯥꯒꯤ ꯊꯣꯛꯄ ꯑꯗꯨꯝ ꯂꯥꯛꯑꯝꯃꯤ꯫ ꯉꯥꯏꯍꯥꯛꯇꯪ ꯂꯩꯔꯛ ꯀꯝꯁꯥꯡ ꯑꯗꯣꯝꯗ ꯊꯣꯡꯒꯥꯜꯂꯣꯝꯗ ꯊꯣꯛꯂꯨꯕ ꯇꯥꯔꯕꯁꯨ ꯑꯃꯨꯛ ꯍꯟꯅ ꯂꯨꯀꯦꯁꯦ ꯆꯪꯂꯛꯏ꯫ ꯃꯥꯅ ꯆꯪꯂꯛꯄ ꯃꯇꯝꯗꯗꯤ ꯁꯨꯃꯥꯡ ꯑꯗꯨꯃꯛꯇꯗ ꯃꯇꯨ ꯆꯣꯟꯕꯤꯒ ꯃꯈꯣꯏ ꯑꯅꯤ ꯊꯦꯡꯅꯩ꯫ ꯃꯇꯨ ꯆꯣꯟꯕꯤꯁꯦ ꯃꯥꯅ ꯀꯧꯊꯣꯛꯈꯤꯕꯁꯨ ꯂꯩꯇꯦ꯫ ꯑꯗꯨꯒ ꯃꯇꯨ ꯆꯣꯟꯕꯤꯅ ꯑꯗꯨꯝꯅ ꯈꯔ ꯈꯔ ꯉꯥꯜꯂꯛꯄ ꯃꯇꯝ ꯑꯁꯤꯗ ꯂꯨꯀꯦꯒꯤ ꯃꯅꯥꯛ ꯇꯝꯅ ꯆꯪꯁꯤꯜꯂꯛꯄ ꯃꯇꯝꯗꯗꯤ ꯂꯨꯀꯦꯁꯦ ꯌꯥꯝꯅ ꯉꯛꯄꯒꯤ ꯃꯇꯧ ꯑꯃꯗ ꯃꯇꯨ ꯆꯣꯟꯕꯤꯗ ꯌꯦꯡꯉꯤ꯫ ꯂꯨꯀꯦ ꯇꯁꯦꯡꯅꯃꯛ ꯃꯥꯒꯤ ꯄꯨꯛꯅꯤꯡ ꯋꯥꯈꯜꯗ ꯀꯔꯤꯒꯨꯝꯕ ꯑꯃꯁꯨ ꯐꯥꯎꯔꯛꯂꯤ, ꯀꯔꯤꯒꯨꯝꯕ ꯑꯃꯁꯨ ꯈꯜꯂꯔꯤ꯫ ꯁꯥꯔꯣꯏꯁꯤꯡ ꯑꯁꯦ ꯍꯥꯟꯅꯗꯤ ꯃꯥꯅ ꯀꯧꯔꯨꯕ ꯃꯇꯝꯗ ꯈꯛꯇꯗ ꯊꯣꯛꯂꯛꯄꯅꯤ꯫ ꯑꯗꯨꯕꯨ ꯃꯇꯨ ꯆꯣꯟꯕꯤꯁꯨ ꯉꯔꯥꯡꯒꯤ ꯑꯍꯤꯡ ꯅꯣꯡꯌꯥꯏꯒꯤ ꯃꯇꯝ ꯑꯗꯨꯗ ꯈꯨꯗꯣꯡꯊꯤꯕ ꯀꯌꯥ ꯑꯃ ꯇꯥꯔꯤꯕꯗꯣ ꯂꯨꯀꯦꯒꯤꯗꯃꯛꯇ ꯃꯇꯦꯡ ꯄꯥꯡꯅꯕ ꯊꯣꯛꯂꯛꯈꯤꯕ ꯇꯧꯗꯦ꯫ ꯃꯇꯝ ꯑꯗꯨꯗ ꯃꯥꯅ ꯂꯥꯏꯁꯣꯟ ꯁꯣꯟꯗꯨꯅ ꯀꯧꯈꯤꯗꯕꯒꯤꯗꯃꯛꯇ ꯊꯣꯛꯂꯛꯇꯕꯅꯤ ꯍꯥꯏꯗꯨꯅ ꯈꯜꯂꯨꯕꯅꯤ꯫ ꯑꯗꯨꯒ ꯍꯧꯖꯤꯛ ꯑꯉꯟꯕ ꯑꯌꯨꯛꯀꯤ ꯃꯇꯝ ꯑꯁꯤꯗꯅ ꯃꯇꯨ ꯆꯣꯟꯕꯤꯁꯦ ꯂꯨꯀꯦꯅ ꯂꯥꯏꯁꯣꯟ ꯁꯣꯟꯗꯨꯅ ꯃꯥꯒꯤ ꯃꯍꯩꯅ ꯀꯧꯕꯁꯨ ꯅꯠꯇꯦ꯫ ꯀꯔꯝꯕ ꯊꯣꯛꯂꯛꯂꯤꯕꯅꯣ ꯁꯤꯅꯤ ꯂꯨꯀꯦꯅ ꯆꯃꯝꯅꯔꯤꯕ, ꯃꯁꯥ ꯃꯇꯣꯝꯇ ꯋꯥꯍꯪ ꯀꯌꯥ ꯑꯃ ꯍꯪꯂꯤꯕꯁꯦ꯫ ꯃꯥꯒꯤꯗ ꯂꯩꯔꯤꯕ ꯁꯥꯔꯣꯏꯁꯤꯡ ꯑꯁꯦ ꯃꯥꯅ ꯀꯧꯔꯕꯁꯨ ꯀꯧꯗ꯭ꯔꯕꯁꯨ ꯃꯈꯣꯏꯅ ꯃꯊꯤ ꯐꯣꯡꯂꯛꯄ, ꯃꯈꯣꯏꯅ ꯄꯪꯊꯣꯛꯇ ꯊꯣꯛꯂꯛꯄ ꯀꯌꯥ ꯑꯁꯤꯗ ꯂꯨꯀꯦꯁꯦ ꯑꯩꯈꯣꯏꯅ ꯑꯗꯨꯝ ꯄꯥꯈꯠꯂꯛꯄꯅꯤ꯫ ꯁꯔꯣꯏꯁꯤꯡ ꯑꯁꯤꯅ ꯃꯥꯒꯤꯗꯃꯛꯇ ꯃꯇꯦꯡ ꯄꯥꯡꯗꯨꯅ ꯑꯐꯕ ꯀꯌꯥ ꯑꯃ ꯇꯧꯔꯛꯄ ꯎꯔꯕꯗꯤ ꯊꯣꯏꯅ ꯍꯦꯟꯅ ꯈꯜꯂꯣꯏꯗꯕꯅꯤ꯫ ꯉꯔꯥꯡꯒꯤ ꯅꯨꯃꯤꯗꯥꯡꯒꯤ ꯃꯥꯕꯨ ꯍꯥꯠꯂꯒꯦ ꯍꯥꯏꯗꯨꯅ ꯇꯧꯔꯛꯈꯤꯕ ꯊꯕꯛ ꯀꯌꯥ ꯑꯗꯨꯅ ꯂꯨꯀꯦꯅ ꯆꯃꯝꯅꯕꯅꯤ, ꯃꯥꯅ ꯄꯥꯈꯠꯆꯕꯅꯤ꯫ ꯃꯗꯨ ꯆꯣꯝꯕꯤꯕꯨ ꯌꯦꯡꯗꯨꯅ ꯑꯃꯥꯏꯕ ꯂꯨꯀꯦꯅ ꯍꯥꯏ, "ꯅꯪꯗꯤ ꯃꯇꯧ ꯀꯔꯝꯅ ꯑꯉꯟꯕ ꯑꯌꯨꯛꯀꯤ ꯃꯇꯝ ꯑꯁꯤ ꯊꯣꯔꯛꯂꯤꯕ?" ꯋꯥꯗꯨ ꯇꯥꯕꯗ ꯑꯍꯥꯟꯕ ꯃꯇꯝꯗ ꯃꯇꯨ ꯆꯣꯝꯕꯤꯁꯦ ꯄꯥꯎꯈꯨꯝ ꯄꯤꯗꯦ꯫ ꯑꯃꯥꯏꯕ ꯂꯨꯀꯦꯗ ꯅꯣꯛꯃꯤ ꯅꯣꯛꯃꯤ ꯇꯧꯗꯨꯅ ꯃꯨꯟꯅ ꯌꯦꯡꯉꯤ꯫ ꯑꯃꯥꯏꯕ ꯂꯨꯀꯦꯅ ꯍꯥꯏ, "ꯉꯔꯥꯡꯒꯤ ꯑꯍꯤꯡ ꯅꯣꯡꯌꯥꯏ ꯑꯊꯦꯡꯕꯗ ꯑꯩꯅ ꯈꯨꯗꯣꯡꯊꯤꯕ ꯇꯥꯔꯤꯕ, ꯑꯩꯕꯨ ꯍꯥꯠꯀꯗꯕꯒꯤ ꯑꯩꯒꯤꯗ ꯂꯩꯔꯤꯕ ꯁꯔꯣꯏꯁꯤꯡꯅ ꯑꯩꯉꯣꯟꯗ ꯅꯝꯕꯅꯆꯤꯡꯕ ꯀꯌꯥ ꯑꯃ ꯇꯧꯕꯗꯣ ꯅꯪ ꯀꯔꯤꯃꯠꯇ ꯈꯪꯗꯕ꯭ꯔꯥ? ꯍꯧꯖꯤꯛ ꯅꯁꯥ ꯅꯇꯣꯝꯇ ꯑꯩꯒꯤ ꯅꯥꯛꯇ ꯂꯥꯛꯄ ꯉꯝꯂꯕꯗꯤ ꯉꯔꯥꯡ ꯑꯍꯤꯡ ꯅꯣꯡꯌꯥꯏꯒꯤ ꯊꯧꯗꯣꯛ ꯑꯗꯣ ꯅꯍꯥꯛ ꯈꯪꯂꯝꯒꯅꯤ꯫ ꯀꯔꯤꯒꯤꯗꯃꯛ ꯑꯩꯒꯤ ꯃꯇꯦꯡ ꯄꯥꯡꯕ ꯅꯍꯥꯛ ꯂꯥꯛꯇꯕꯅꯣ?" ꯑꯗꯨꯝꯅ ꯍꯥꯏꯔꯛꯄ ꯃꯇꯝꯗ ꯃꯇꯨ ꯆꯣꯝꯕꯤꯅ ꯈꯨꯝꯃꯤ, "ꯑꯍꯤꯡ ꯅꯣꯡꯌꯥꯏꯒꯤ ꯊꯧꯗꯣꯛ ꯑꯗꯣ ꯑꯩ ꯈꯪꯈꯤꯗꯦ꯫ ꯑꯩꯕꯨ ꯌꯨꯝ ꯑꯁꯤꯒꯤ ꯋꯥꯄꯜ ꯃꯌꯥꯗ ꯂꯩꯔꯤꯕ, ꯑꯩꯒ ꯍꯦꯛ ꯊꯪꯅꯅ ꯂꯩꯕ ꯁꯥꯔꯣꯏ ꯈꯔꯅ ꯑꯩꯕꯨ ꯀꯧꯊꯣꯛꯏ꯫ ꯑꯗꯨꯒ ꯇꯨꯔꯦꯟ ꯈꯣꯡꯅꯨꯡꯗ ꯊꯕꯛ ꯑꯃ ꯆꯠꯁꯤ ꯍꯥꯏꯗꯨꯅ ꯃꯈꯣꯏꯅ ꯄꯨꯗꯨꯅ ꯑꯩ ꯆꯠꯈꯤꯕꯅꯤ꯫ ꯃꯁꯤꯅ ꯃꯔꯝ ꯑꯣꯏꯔꯒ ꯑꯣꯖꯥꯅ ꯑꯁꯣꯝꯗ ꯈꯨꯗꯣꯡꯊꯤꯕ ꯑꯋꯥꯕ ꯇꯥꯍꯧꯕꯗꯣ ꯑꯩꯅ ꯈꯪꯈꯤꯗꯕꯅꯤ꯫ ꯑꯩꯅ ꯍꯜꯂꯛꯄ ꯃꯇꯝꯗꯗꯤ ꯈꯨꯗꯤꯡꯃꯛꯁꯤꯡ ꯑꯗꯨ ꯍꯣꯡꯂꯝꯃꯤ꯫ ꯑꯩ ꯀꯣꯟꯅꯊꯪꯗ ꯈꯪꯂꯛꯈꯤ꯫ ꯑꯗꯨꯕꯨ ꯑꯩꯅ ꯈꯪꯂꯛꯄ ꯃꯇꯝꯗꯗꯤ ꯃꯐꯝ ꯑꯁꯤꯒꯤ ꯑꯣꯏꯔꯝꯂꯤꯕ ꯈꯨꯗꯤꯡꯃꯛꯁꯤꯡ ꯑꯗꯨ ꯂꯣꯏꯅ ꯍꯣꯡꯈ꯭ꯔꯦ, ꯂꯣꯏꯔꯝꯂꯦ꯫ ꯑꯩ ꯀꯣꯟꯅ ꯈꯪꯂꯛꯈꯤ, ꯃꯐꯝ ꯑꯁꯤꯗ ꯁꯣꯁꯣꯕꯤ ꯂꯥꯛꯂꯝꯃꯤ ꯍꯥꯏꯕꯗꯣ꯫ ꯑꯩꯒꯤ ꯅꯥꯛꯇ ꯂꯩꯔꯝꯕ ꯁꯥꯔꯣꯏꯁꯤꯡ ꯑꯩꯅ ꯁꯥꯎꯅ ꯃꯤꯠ ꯈꯥꯅ ꯌꯦꯡꯉꯤ꯫ ꯃꯈꯣꯏꯅꯁꯨ ꯑꯩꯉꯣꯟꯗ ꯑꯁꯥꯎꯕꯒꯤ ꯃꯇꯧꯗꯨ ꯎꯠꯂꯤ꯫ ꯃꯈꯣꯏꯅ ꯍꯧꯖꯤꯛꯁꯨ ꯑꯣꯖꯥꯕꯨ ꯁꯤꯡꯅꯔꯤ꯫ ꯑꯣꯖꯥꯕꯨ ꯅꯣꯡꯃ ꯅꯠꯇ꯭ꯔꯒ ꯅꯣꯡꯃꯗꯤ ꯊꯋꯥꯏ ꯂꯧꯕꯒꯤ ꯊꯧꯔꯥꯡ ꯑꯁꯦ ꯃꯈꯣꯏꯅ ꯁꯤꯜꯂꯔꯤ꯫ ꯃꯈꯣꯏ ꯃꯐꯝ ꯑꯁꯤ ꯊꯥꯗꯣꯛꯇꯨꯅ ꯅꯣꯡ ꯉꯥꯟꯐꯝ ꯉꯥꯟꯐꯝ ꯇꯧꯔꯛꯄ ꯃꯇꯝ ꯑꯗꯨꯗ ꯃꯈꯣꯏ ꯃꯐꯝ ꯑꯁꯤꯗꯒꯤ ꯂꯥꯞꯅ ꯆꯠꯈ꯭ꯔꯕꯅꯤ꯫" ꯋꯥꯗꯨ ꯇꯥꯕꯗ ꯑꯃꯥꯏꯕ ꯂꯨꯀꯦꯅ ꯃꯨꯟꯅ ꯈꯜꯂꯤ꯫ "ꯇꯧꯔꯛꯀꯅꯤ ꯈꯪꯉꯦ꯫ ꯅꯣꯡꯃ ꯅꯠꯇ꯭ꯔꯒ ꯅꯣꯡꯃꯗꯤ ꯑꯩꯅ ꯊꯥꯛꯂꯕ ꯃꯈꯣꯏꯁꯤꯡ ꯑꯁꯦ ꯑꯩꯒꯤ ꯃꯊꯛꯇ ꯀꯔꯤꯒꯨꯝꯕ ꯈꯔ ꯇꯧꯔꯛꯀꯅꯤ ꯍꯥꯏꯕꯁꯦ ꯑꯩꯁꯨ ꯈꯪꯉꯦ꯫ ꯑꯗꯨꯒ ꯅꯍꯥꯛꯁꯨꯅꯤ꯫ ꯅꯍꯥꯛꯁꯨ ꯅꯣꯡꯃ ꯅꯠꯇ꯭ꯔꯒ ꯅꯣꯡꯃꯗꯤ ꯑꯩꯉꯣꯟꯗ ꯑꯣꯟꯁꯤꯜꯂꯒ ꯆꯤꯛꯄ ꯍꯥꯏꯕꯁꯦ ꯁꯣꯏꯗ꯭ꯔꯕꯅꯤ꯫" ꯋꯥꯗꯣ ꯍꯥꯏꯔꯛꯄꯗ ꯃꯇꯨ ꯆꯣꯝꯕꯤꯅ ꯈꯨꯝꯃꯤ, "ꯑꯩꯕꯨ ꯊꯥꯖꯕꯤꯗꯕ꯭ꯔꯥ? ꯑꯩꯗꯤ ꯅꯍꯥꯛꯀꯤꯗꯃꯛꯇ ꯃꯇꯦꯡ ꯄꯥꯡꯕꯅꯤ꯫ ꯂꯩꯔꯤꯕ ꯑꯇꯩ ꯐꯠꯇꯕ ꯁꯔꯣꯏꯁꯤꯡꯒ ꯑꯩꯒꯗꯤ ꯃꯥꯟꯅꯗꯕꯅꯤ꯫ ꯑꯩꯕꯨ ꯊꯥꯖꯕꯤꯗꯕ꯭ꯔꯥ?" ꯃꯇꯝ ꯑꯗꯨꯗ ꯑꯃꯥꯏꯕ ꯂꯨꯀꯦꯅ ꯈꯨꯝꯃꯤ, "ꯊꯥꯖꯕ, ꯊꯥꯖꯕ, ꯊꯥꯖꯕ ꯀꯌꯥ ꯑꯃꯅꯅꯤ ꯉꯁꯤ ꯑꯩꯕꯨ ꯑꯁꯨꯝꯅ ꯇꯧꯔꯤꯕꯁꯦ꯫ ꯑꯩꯒꯤ ꯄꯨꯟꯁꯤꯗ ꯊꯥꯖꯕ ꯃꯁꯤꯡ ꯈꯪꯗꯅ ꯃꯥꯡꯕ ꯍꯧꯔꯛꯂꯦ꯫ ꯅꯍꯥꯛꯅ ꯐꯅ ꯍꯥꯏꯔꯕꯁꯨ ꯑꯩꯒꯤ ꯊꯥꯖꯕꯁꯦ ꯀꯔꯝꯕ ꯅꯉꯣꯟꯗ ꯎꯠꯀꯅꯤ? ꯃꯉꯣꯟꯗꯒꯤ ꯍꯦꯟꯕꯗꯤ ꯑꯩꯅ ꯉꯁꯤ ꯇꯥꯏꯕꯪꯄꯥꯟ ꯑꯁꯤꯗ ꯁꯔꯣꯏ ꯀꯌꯥ ꯑꯃ ꯄꯨꯜꯂꯕꯁꯨ, ꯁꯔꯣꯏ ꯀꯌꯥ ꯑꯃ ꯂꯣꯏꯅꯔꯕꯁꯨ ꯃꯉꯣꯟꯗꯒꯤ ꯍꯦꯟꯕꯗꯤ ꯂꯩꯇꯦ꯫" ꯋꯥꯗꯨ ꯍꯥꯏꯔꯛꯄꯗ ꯃꯇꯨ ꯆꯣꯝꯕꯤꯅ ꯈꯨꯝꯃꯤ, "ꯃꯉꯣꯟꯗ, ꯃꯉꯣꯟꯗ ꯍꯥꯏꯗꯨꯅ ꯋꯥ ꯑꯃ ꯍꯥꯏꯔꯤꯕꯁꯦ ꯃꯍꯥꯛꯁꯦ ꯁꯣꯁꯣꯕꯤꯕꯨꯔꯥ?" ꯋꯥꯗꯨ ꯍꯥꯏꯔꯛꯄꯗ ꯃꯉꯛ ꯑꯗꯣ ꯅꯣꯝꯂꯗꯨꯅ ꯑꯃꯥꯏꯕ ꯂꯨꯀꯦꯅ ꯍꯥꯏ, "ꯃꯥꯒꯨꯝꯕꯗꯤ ꯑꯇꯥꯡꯕꯅꯤ꯫ ꯃꯍꯥꯛꯅ ꯑꯩꯉꯣꯟꯗ ꯎꯠꯄꯤꯔꯝꯕ, ꯃꯍꯥꯛꯅ ꯇꯧꯕꯤꯔꯝꯕ ꯊꯕꯛꯁꯤꯡ ꯑꯗꯣ ꯀꯨꯏꯔ ꯀꯨꯏꯔꯒ ꯃꯌꯦꯛ ꯁꯦꯡꯕ ꯍꯦꯟꯒꯠꯂꯛꯏ, ꯀꯨꯏꯔ ꯀꯨꯏꯔꯒ ꯃꯇꯤꯛ ꯃꯌꯥꯏ ꯆꯥꯎꯕ ꯍꯦꯟꯒꯠꯂꯛꯏ꯫" ꯋꯥꯗꯨ ꯇꯥꯕꯗ ꯃꯇꯨ ꯆꯣꯝꯕꯤꯅ ꯈꯨꯝꯃꯤ, "ꯁꯣꯁꯣꯕꯤꯗꯤ ꯃꯇꯤꯛ ꯃꯌꯥꯏ ꯌꯥꯝꯅ ꯆꯥꯎꯕꯅꯤ꯫ ꯃꯥꯗꯧꯅ ꯐꯕ, ꯃꯥꯗꯧꯅ ꯆꯝꯕꯗꯤ ꯀꯅꯥꯁꯨ ꯂꯩꯇꯕꯅꯤ꯫ ꯑꯩꯁꯨ ꯑꯣꯖꯥꯅ ꯍꯥꯏꯕ ꯌꯥꯗꯨꯅ ꯐꯠꯇꯕ ꯊꯕꯛ ꯀꯌꯥ ꯑꯃ ꯃꯥꯒꯤ ꯃꯊꯛꯇ ꯇꯧꯈꯤ꯫ ꯐꯠꯇ꯭ꯔꯦ ꯈꯪꯂꯕ ꯊꯕꯛꯁꯤꯡ ꯑꯗꯣ ꯑꯆꯨꯝꯕ ꯁꯥ ꯁꯥꯗꯨꯅ ꯃꯉꯣꯟꯗ ꯂꯥꯟꯗꯥꯅꯕ ꯑꯩꯈꯣꯏꯅ ꯇꯠꯇꯅ ꯍꯣꯠꯅꯈꯤ꯫ ꯁꯣꯁꯣꯕꯤꯒꯨꯝꯕꯗꯤ ꯑꯇꯥꯡꯕꯅꯤ꯫" ꯑꯃꯥꯏꯕ ꯂꯨꯀꯦꯅ ꯍꯥꯏ, "ꯈꯪꯗꯦ꯫ ꯃꯍꯥꯛꯅ ꯑꯩꯒꯤꯗꯃꯛꯇ ꯉꯁꯤ ꯐꯥꯎꯕ ꯐꯠꯇꯕ ꯋꯥꯈꯜ ꯑꯃꯠꯇ ꯈꯜꯂꯝꯗꯕꯁꯦ ꯑꯩ ꯃꯉꯣꯟꯗ ꯌꯥꯝꯅ ꯏꯀꯥꯏ꯫ ꯍꯧꯖꯤꯛꯇꯤ ꯑꯩꯅ ꯃꯉꯣꯟꯗ ꯂꯥꯟꯗꯥꯕꯒꯤ ꯋꯥꯈꯜ ꯑꯁꯦ ꯑꯩ ꯇꯣꯛꯂꯒꯦ ꯍꯥꯏꯗꯨꯅ ꯈꯜꯂꯦ꯫" ꯋꯥꯗꯨ ꯍꯥꯏꯔꯛꯄ ꯃꯇꯝꯗ ꯃꯇꯨ ꯆꯣꯝꯕꯤꯅ ꯍꯥꯏ, "ꯍꯣꯏ, ꯃꯉꯣꯟꯗ ꯑꯩꯈꯣꯏꯅ ꯂꯥꯟꯗꯥꯕꯒꯤ ꯊꯕꯛꯇꯤ ꯇꯣꯛꯑꯒꯅꯤ꯫ ꯑꯗꯨꯕꯨ ꯃꯥꯒꯤ ꯄꯦꯟꯈꯤꯗꯕ, ꯃꯥꯒꯤ ꯅꯤꯡꯉꯝꯈꯤꯗꯕ ꯀꯌꯥ ꯑꯗꯨꯅ ꯃꯔꯝ ꯑꯣꯏꯔꯒ ꯃꯍꯥꯛꯇꯤ ꯍꯧꯖꯤꯛ ꯐꯥꯎꯕ ꯑꯩꯈꯣꯏꯅ ꯃꯈꯥ ꯇꯥꯅ ꯂꯥꯟꯗꯥꯔꯛꯈꯤꯅꯤ ꯍꯥꯏꯗꯨꯅ ꯃꯥꯗꯤ ꯉꯥꯛꯊꯣꯛꯅꯕꯒꯤꯗꯃꯛꯇ ꯁꯦꯝ ꯁꯥꯔ ꯂꯩꯔꯝꯒꯅꯤ꯫ ꯀꯔꯝꯅ ꯑꯩꯈꯣꯏꯅ ꯃꯥꯒ ꯄꯨꯜꯂꯒ ꯑꯩꯈꯣꯏꯒꯤ ꯐꯠꯇꯕ ꯊꯕꯛꯁꯤꯡ ꯑꯗꯣ ꯉꯥꯛꯄꯤꯌꯨ ꯍꯥꯏꯗꯨꯅ ꯍꯥꯏꯖꯒꯅꯤ? ꯃꯁꯤꯒꯤꯁꯨ ꯃꯊꯛꯇ ꯑꯩꯒ ꯃꯥꯒꯗꯤ ꯊꯥꯞꯂꯕ ꯆꯤꯡꯂꯣꯟ ꯀꯌꯥ ꯑꯃ ꯂꯥꯜꯂꯒ ꯎꯃꯪ ꯑꯃꯗ ꯄꯨꯟꯅ ꯂꯩꯃꯤꯟꯅꯔꯝꯕꯅꯤ꯫ ꯑꯩꯅꯁꯨ ꯑꯣꯖꯥꯅ ꯍꯥꯏꯕ ꯏꯟꯗꯨꯅ ꯐꯠꯇꯕ ꯊꯕꯛ ꯀꯌꯥ ꯑꯃ ꯇꯧꯗꯨꯅ ꯃꯥꯒꯤ ꯃꯊꯛꯇ ꯂꯥꯟꯗꯥꯅꯕ, ꯃꯥꯕꯨ ꯍꯦꯟꯅ ꯋꯥꯍꯟꯅꯕ ꯑꯩꯅ ꯍꯣꯠꯅꯈꯤꯕꯅꯤ꯫ ꯍꯧꯖꯤꯛꯇꯤ ꯑꯩꯅ ꯃꯥꯒ ꯎꯅꯕꯁꯨ ꯉꯝꯂꯣꯏ꯫ ꯀꯔꯝꯅ ꯃꯥꯒ ꯎꯅꯒꯅꯤ?" ꯑꯃꯥꯏꯕ ꯂꯨꯀꯦꯟꯅ ꯍꯥꯏꯔꯝꯃꯤ, "ꯈꯪꯗꯦ, ꯃꯥꯒꯤ ꯃꯊꯛꯇ ꯂꯥꯟꯗꯥꯔꯨꯕ ꯑꯩꯈꯣꯏꯁꯦ ꯐꯠꯇꯕ ꯍꯥꯏꯕꯗꯨ ꯑꯣꯏꯔꯦ꯫ ꯍꯧꯖꯤꯛꯇꯤ ꯃꯥꯕꯨ ꯂꯥꯟꯗꯥꯕ ꯅꯠꯇꯦ, ꯑꯩꯅ ꯍꯧꯖꯤꯛ ꯋꯥꯈꯜ ꯑꯃ ꯈꯜꯂꯛꯂꯤꯕꯁꯦ꯫ ꯑꯩꯒꯤꯗ ꯂꯩꯔꯤꯕ, ꯑꯩꯅ ꯃꯍꯩ ꯀꯟꯅ ꯍꯩꯔꯤꯉꯩ, ꯑꯩꯅ ꯄꯥꯡꯒꯜ ꯌꯥꯝꯅ ꯀꯜꯂꯦ ꯍꯥꯏꯗꯨꯅ ꯑꯩꯅ ꯉꯝꯖꯕ ꯊꯥꯛꯇ ꯍꯣꯠꯅꯗꯨꯅ, ꯃꯤ ꯂꯩꯈꯤꯗꯕꯒꯤ ꯃꯪ ꯀꯌꯥ ꯀꯌꯥ ꯈꯣꯠꯇꯨꯅ, ꯑꯩꯅ ꯃꯍꯩ ꯀꯟꯅ ꯀꯟꯅ ꯁꯣꯟꯗꯨꯅ ꯐꯠꯇ ꯐꯠꯇ꯭ꯔꯕ ꯁꯔꯣꯏ ꯀꯌꯥ ꯑꯃ ꯁꯥꯟꯅꯔꯨꯕꯁꯦ, ꯃꯁꯤꯅ ꯑꯩꯈꯣꯏꯗ ꯂꯥꯟꯗꯥꯔꯛꯄ, ꯑꯩꯈꯣꯏꯕꯨ ꯍꯦꯟꯅ ꯋꯥꯍꯟꯅꯕꯗꯤ ꯅꯣꯡꯃ ꯅꯠꯇ꯭ꯔꯒ ꯅꯣꯡꯃꯗꯤ ꯁꯣꯏꯗ꯭ꯔꯕꯅꯤ꯫ ꯃꯈꯣꯏꯁꯤꯡ ꯑꯁꯤꯕꯨ ꯉꯥꯛꯊꯣꯛꯅꯕ ꯅꯪꯅꯁꯨ ꯈꯔ ꯃꯇꯦꯡ ꯄꯥꯡꯉꯨ꯫ ꯑꯩꯅꯁꯨ ꯑꯉꯝꯕ ꯊꯥꯛꯇ ꯍꯣꯠꯅꯔꯛꯀꯦ꯫ ꯃꯁꯤ ꯍꯥꯟꯅ ꯉꯥꯛꯊꯣꯛꯅꯕ ꯑꯩꯈꯣꯏ ꯁꯤꯟꯕꯅ ꯐꯔꯣꯏꯗ꯭ꯔꯥ?" ꯋꯥꯗꯨ ꯍꯥꯏꯔꯛꯄꯗ ꯃꯇꯨꯆꯣꯝꯕꯤꯅ ꯌꯥꯔꯝꯃꯤ꯫ ꯑꯁꯨꯝꯅ ꯂꯨꯀꯦ ꯑꯃꯗꯤ ꯃꯇꯨꯆꯣꯝꯕꯤ ꯋꯥꯔꯤ ꯀꯌꯥ ꯑꯃ ꯁꯥꯟꯅꯔꯕ ꯃꯇꯨꯡꯗ, ꯐꯠꯇꯕ ꯊꯕꯛ ꯀꯌꯥ ꯑꯃ ꯇꯧꯔꯝꯕꯗꯣ ꯍꯧꯖꯤꯛꯇꯤ ꯑꯐꯕ ꯊꯕꯛꯂꯣꯝꯗ ꯃꯥꯏ ꯑꯣꯟꯁꯤꯜꯂꯁꯤ ꯍꯥꯏꯗꯨꯅ ꯃꯈꯣꯏ ꯑꯅꯤ ꯑꯃꯠꯇ ꯑꯣꯏꯅ ꯌꯥꯅꯔꯛꯄ ꯃꯇꯥꯡꯅꯤ꯫ ꯑꯗꯨꯕꯨ ꯃꯈꯣꯏꯅ ꯑꯁꯨꯝꯅ ꯍꯥꯏꯅꯩ ꯍꯥꯏꯕꯇꯅꯤ꯫ ꯑꯁꯣꯝ ꯅꯥꯀꯟꯗꯗꯤ ꯁꯣꯁꯣꯕꯤ, ꯑꯗꯨꯒ ꯃꯥꯒ ꯄꯨꯜꯂꯤꯕ ꯀꯥꯂꯨꯗꯤ ꯂꯨꯀꯦꯈꯣꯏꯅ ꯐꯠꯇꯕ ꯊꯕꯛ ꯀꯌꯥ ꯑꯃ ꯇꯧꯔꯛꯀꯅꯤ, ꯃꯈꯣꯏꯅ ꯂꯥꯟꯗꯥꯔꯛꯀꯅꯤ ꯍꯥꯏꯕꯒꯤꯗꯃꯛꯇ ꯃꯈꯣꯏꯅ ꯆꯦꯛꯁꯤꯟ ꯐꯤꯔꯦꯞ ꯑꯣꯏꯅ ꯁꯦꯝ ꯁꯥꯗꯨꯅ ꯃꯈꯣꯏꯅ ꯍꯥꯏꯖꯕ ꯃꯍꯩ ꯀꯌꯥ ꯑꯃ ꯇꯝꯂꯒ ꯂꯩꯔꯤꯕꯅꯤ꯫ ꯑꯁꯣꯝꯗꯅ ꯂꯨꯀꯦ ꯑꯃꯗꯤ ꯁꯣꯁꯣꯕꯤꯅ ꯑꯐꯕ ꯋꯥꯈꯜ ꯈꯜꯂꯛꯄ, ꯂꯨꯀꯦꯒꯤ ꯑꯀꯣꯏꯕꯗ ꯂꯩꯔꯤꯕ ꯂꯨꯀꯦꯅ ꯁꯥꯟꯅꯔꯝꯕ ꯁꯔꯣꯏꯁꯤꯡ ꯑꯁꯤꯕꯨ ꯑꯣꯏꯅ ꯉꯥꯛꯊꯣꯛꯅꯕ, ꯃꯈꯣꯏꯁꯤꯡ ꯑꯁꯤꯕꯨ ꯃꯥꯒꯤ ꯃꯥꯒꯤ ꯃꯐꯝꯗ ꯂꯩꯈꯤꯅꯕ, ꯃꯈꯣꯏꯁꯤꯡ ꯑꯁꯤꯕꯨ ꯃꯔꯨ ꯐꯪꯅ ꯃꯨꯊꯠꯈꯤꯅꯕꯒꯤꯗꯃꯛꯇꯅꯤ ꯃꯈꯣꯏꯅ ꯈꯜꯂꯛꯂꯤꯕꯁꯤꯅ꯫ ꯅꯨꯡꯁꯥ ꯈꯔ ꯈꯔ ꯇꯥꯕ ꯍꯧꯔꯛꯄꯗꯒꯤ ꯂꯨꯀꯦꯁꯦ ꯂꯩꯔꯛꯂꯣꯝꯗ ꯇꯞꯅ ꯇꯞꯅ ꯋꯥꯈꯜ ꯑꯃꯗ ꯃꯪꯗꯨꯅ ꯑꯗꯨꯝ ꯊꯣꯛꯂꯛꯏ꯫ ꯑꯗꯨꯒ ꯃꯈꯣꯏꯒꯤ ꯂꯝꯄꯥꯛ ꯃꯆꯥ ꯑꯃ ꯂꯩꯕꯗꯨꯒꯤ ꯃꯅꯥꯛꯇ ꯑꯃꯨꯛꯁꯨ ꯂꯨꯀꯦꯁꯦ ꯉꯥꯏꯍꯥꯛꯇꯪ ꯂꯦꯞꯇꯨꯅ ꯌꯦꯡꯂꯤ꯫ ꯃꯥꯅ ꯌꯦꯡꯂꯤꯕꯁꯦ ꯑꯇꯩ ꯑꯃꯠꯇ ꯅꯠꯇꯦ, ꯂꯩꯀꯥꯏ ꯑꯁꯤꯃꯛꯀꯤ ꯑꯉꯥꯡ ꯃꯆꯥꯁꯤꯡ꯫ ꯃꯈꯣꯏ ꯂꯥꯛ ꯂꯥꯛꯇꯨꯅ ꯂꯝꯄꯥꯛ ꯑꯁꯤꯗ ꯂꯥꯏꯔꯤꯛ ꯄꯥꯕ ꯂꯣꯏꯔꯕ ꯃꯇꯨꯡꯗ ꯉꯥꯏꯍꯥꯛꯇꯪ ꯑꯣꯏꯁꯨ ꯁꯥꯟꯅꯕꯅꯤ꯫ ꯃꯈꯣꯏꯁꯤꯡ ꯑꯗꯨ ꯂꯩꯕ꯭ꯔꯥ ꯍꯥꯏꯗꯨꯅ ꯃꯥꯅ ꯌꯦꯡꯕꯅꯤ꯫ ꯑꯗꯨꯕꯨ ꯃꯥꯅ ꯌꯦꯡꯂꯤꯉꯩ ꯃꯇꯝ ꯑꯁꯤꯗꯗꯤ ꯑꯉꯥꯡꯁꯤꯡ ꯑꯗꯨ ꯑꯃꯠꯇ ꯂꯥꯛꯇꯦ꯫ ꯉꯥꯏꯍꯥꯛꯇꯪ ꯃꯐꯝ ꯑꯁꯤꯗ ꯃꯥꯅ ꯐꯝꯂꯤꯉꯩ ꯑꯉꯥꯡꯁꯤꯡ ꯃꯊꯪ ꯃꯊꯪ ꯁꯥꯟꯅꯕ ꯂꯥꯛꯈꯤ꯫ ꯃꯈꯣꯏ ꯃꯔꯤ ꯃꯉꯥ ꯄꯨꯟꯅ ꯍꯧꯅꯗꯨꯅ ꯁꯥꯟꯅꯕ ꯂꯥꯛꯄꯅꯤ꯫ ꯑꯗꯨꯕꯨ ꯂꯝꯄꯥꯛ ꯑꯁꯤ ꯍꯦꯛ ꯌꯧꯁꯤꯜꯂꯛꯄ ꯃꯇꯝꯗ ꯃꯈꯣꯏꯅ ꯑꯃꯥꯏꯕ ꯂꯨꯀꯦ ꯑꯁꯤꯕꯨ ꯎꯔꯝꯃꯤ꯫ ꯑꯃꯥꯏꯕ ꯂꯨꯀꯦ ꯑꯗꯨꯕꯨ ꯎꯕꯗꯒꯤ ꯃꯈꯣꯏꯁꯦ ꯇꯧꯐꯝ ꯈꯪꯈꯤꯗ꯭ꯔꯦ꯫ ꯋꯥꯈꯜ ꯌꯥꯝꯅ ꯅꯨꯡꯉꯥꯏꯖꯔꯝꯕ, ꯍꯔꯥꯎꯖꯔꯝꯕ, ꯁꯥꯟꯅꯒꯦ ꯇꯧꯔꯝꯕ ꯅꯨꯄꯥ ꯃꯆꯥꯁꯤꯡ ꯑꯗꯣ ꯃꯈꯣꯏ ꯁꯥꯟꯅꯐꯝ ꯈꯪꯗ꯭ꯔꯦ꯫ ꯂꯨꯀꯦꯕꯨ ꯎꯕꯗꯒꯤ ꯃꯈꯣꯏꯁꯦ ꯄꯪꯀꯤꯗꯤ ꯀꯤꯔꯝꯃꯤ꯫ ꯑꯃꯁꯨ ꯑꯃꯁꯨ ꯍꯧꯅꯗꯨꯅ, "ꯂꯥꯎ, ꯆꯠꯂꯁꯤ ꯂꯥꯎ, ꯆꯠꯂꯁꯤ ꯂꯥꯎ, ꯆꯠꯂꯁꯤ ꯂꯥꯎ" ꯍꯥꯏꯗꯨꯅ ꯃꯈꯣꯏꯁꯦ ꯆꯠꯅꯕ ꯁꯦꯝ ꯁꯥꯏ꯫ ꯃꯇꯝ ꯑꯁꯤꯗ ꯑꯃꯥꯏꯕ ꯂꯨꯀꯦꯅ ꯍꯥꯏ, "ꯍꯦ, ꯑꯉꯥꯡꯁꯤꯡ, ꯉꯥꯏꯈꯣꯅꯦ, ꯅꯈꯣꯏꯅ ꯁꯥꯟꯅꯕꯗꯨ ꯌꯦꯡꯒꯦ ꯍꯥꯏꯗꯨꯅ ꯑꯩ ꯂꯩꯔꯤꯕꯅꯤꯅꯦ꯫" ꯑꯗꯨꯝꯅ ꯍꯥꯏꯔꯛꯄ ꯃꯇꯝꯗ ꯑꯉꯥꯡꯁꯤꯡ ꯑꯗꯨ ꯀꯤꯕꯅ ꯍꯦꯟꯕꯅ, "ꯑꯩꯈꯣꯏ ꯆꯠꯂꯒꯦ, ꯑꯩꯈꯣꯏ ꯆꯠꯂꯒꯦ" ꯍꯥꯏꯗꯨꯅ ꯍꯥꯏ꯫ ꯂꯨꯀꯦꯅ ꯍꯥꯏꯔꯝꯃꯤ, "ꯑꯩ ꯅꯈꯣꯏꯗ ꯀꯔꯤꯃꯠꯇ ꯍꯥꯏꯔꯣꯏꯅꯦ꯫ ꯅꯈꯣꯏꯅ ꯁꯥꯟꯅꯕꯗꯣ ꯑꯩꯅ ꯌꯦꯡꯅꯤꯡꯗꯨꯅ ꯅꯈꯣꯏꯒꯤ ꯃꯅꯥꯛꯇ ꯂꯥꯛꯄꯅꯤꯅꯦ꯫ ꯅꯈꯣꯏꯕꯨ ꯀꯅꯥꯅꯣꯃ ꯎꯅꯤꯡꯗ꯭ꯔꯣ? ꯅꯈꯣꯏꯕꯨ ꯀꯅꯥꯅꯣꯃ ꯁꯥꯟꯅꯕꯗ ꯄꯨꯜꯂꯒ ꯌꯥꯎꯅꯤꯡꯗ꯭ꯔꯣ?" ꯋꯥꯗꯨ ꯍꯥꯏꯔꯛꯄꯗ ꯑꯉꯥꯡꯁꯤꯡ ꯑꯗꯣ ꯇꯤꯉꯛ ꯃꯥꯡꯅꯕꯒꯤ ꯃꯑꯣꯡꯗ ꯑꯃꯥꯏꯕ ꯂꯨꯀꯦꯗ ꯌꯦꯡꯉꯤ꯫ ꯂꯨꯀꯦꯅ ꯍꯥꯏ, "ꯃꯇꯝ ꯑꯃ ꯅꯈꯣꯏꯒ ꯌꯥꯝꯅ ꯍꯔꯥꯎꯅ ꯇꯌꯥꯝꯅ ꯄꯨꯟꯈꯤꯕ ꯑꯩꯒꯤꯗ ꯂꯩꯔꯝꯕ ꯁꯣꯁꯣꯕꯤꯗꯣ ꯅꯈꯣꯏ ꯅꯤꯡꯁꯤꯡꯂꯤꯕ꯭ꯔꯥ?" ꯋꯥꯗꯣ ꯍꯥꯏꯔꯛꯄ ꯃꯇꯝꯗ ꯑꯉꯥꯡꯁꯤꯡ ꯑꯗꯣ ꯅꯣꯛꯃꯤ ꯅꯣꯛꯃꯤ ꯇꯧꯗꯨꯅ ꯑꯃꯥꯏꯕ ꯂꯨꯀꯦꯗ ꯌꯦꯡꯉꯤ꯫ ꯑꯉꯥꯡ ꯑꯃꯅ ꯍꯥꯏ, "ꯃꯥꯗꯤ ꯀꯔꯤꯒꯤ ꯀꯥꯎꯒꯅꯤ? ꯃꯥꯗꯤ ꯑꯩꯈꯣꯏꯒ ꯈ꯭ꯋꯥꯏꯗꯒꯤ ꯄꯨꯟꯕ ꯅꯨꯡꯉꯥꯏꯈꯤꯕ ꯁꯣꯁꯣꯕꯤꯅꯤ꯫ ꯃꯥꯗꯣ ꯀꯨꯏꯔꯦ ꯎꯈꯤꯗꯕ, ꯀꯗꯥꯏꯗ ꯂꯩꯕꯅꯣꯁꯨ ꯈꯪꯈꯤꯗ꯭ꯔꯦ꯫" ꯑꯃꯥꯏꯕ ꯂꯨꯀꯦꯅ ꯍꯥꯏ, "ꯁꯣꯁꯣꯕꯤꯗꯣ ꯑꯩꯅ ꯄꯨꯔꯛꯂꯒꯅꯤ, ꯑꯩꯅ ꯀꯧꯔꯛꯂꯒꯅꯤ꯫ ꯃꯈꯣꯏꯒ ꯅꯈꯣꯏꯒ ꯄꯨꯟꯅ ꯁꯥꯟꯅꯃꯤꯟꯅꯕꯗꯣ ꯑꯩꯅ ꯌꯦꯡꯗꯣꯏꯅꯤ꯫ ꯅꯈꯣꯏꯕꯨ ꯃꯥꯒ ꯁꯥꯟꯅꯕ ꯄꯨꯟꯕꯗꯨ ꯄꯥꯝꯗꯕ꯭ꯔꯥ?" ꯑꯉꯥꯡꯁꯤꯡ ꯑꯗꯨꯗꯤ ꯍꯔꯥꯎꯕꯅ ꯈꯝ ꯊꯦꯡꯈ꯭ꯔꯦ꯫ "ꯍꯥ? ꯁꯣꯁꯣꯕꯤ ꯂꯥꯛꯑꯅꯦꯕ? ꯀꯔꯝ ꯀꯥꯟꯗ ꯂꯥꯛꯇꯣꯏꯅꯣ? ꯃꯥꯒ ꯁꯥꯟꯅꯕ ꯄꯥꯝꯃꯤ꯫ ꯃꯥꯒ ꯁꯥꯟꯅꯕꯗꯤ ꯌꯥꯝꯅꯁꯨ ꯅꯨꯡꯉꯥꯏ꯫ ꯑꯗꯨꯒ ꯑꯩꯈꯣꯏꯗꯤ ꯑꯋꯥꯕꯁꯨ ꯂꯣꯏꯅ ꯀꯥꯎꯕꯅꯤ꯫ ꯀꯔꯝ ꯀꯥꯟꯗ ꯂꯥꯛꯇꯣꯏꯅꯣ? ꯀꯔꯝ ꯀꯥꯟꯗ ꯂꯥꯛꯇꯣꯏꯅꯣ, ꯏꯄꯨ, ꯏꯄꯨ?" ꯍꯥꯏꯗꯨꯅ ꯑꯉꯥꯡꯁꯤꯡ ꯑꯃꯅꯤ ꯍꯔꯥꯎꯗꯨꯅ ꯑꯃꯥꯏꯕ ꯂꯨꯀꯦꯗ ꯋꯥ ꯀꯌꯥ ꯑꯃ ꯍꯪꯖꯔꯛꯏ꯫ ꯑꯃꯥꯏꯕ ꯂꯨꯀꯦꯅ ꯍꯥꯏ, "ꯑꯩꯅ ꯃꯥꯕꯨ ꯍꯟꯗꯛ ꯁꯣꯏꯗꯅꯃꯛꯀꯤ ꯀꯧꯔꯛꯀꯗꯕꯅꯤ꯫ ꯃꯥꯗꯣ ꯂꯥꯛꯀꯅꯤ꯫ ꯃꯥ ꯂꯥꯛꯄ ꯃꯇꯝꯗ ꯅꯈꯣꯏ ꯃꯌꯥꯝꯒ ꯃꯥꯒ ꯄꯨꯜꯂꯒ ꯁꯥꯟꯅꯕꯗꯣ ꯑꯩꯅ ꯌꯦꯡꯗꯣꯏꯅꯤ꯫ ꯀꯨꯏꯔꯦ ꯅꯈꯣꯏꯒ ꯃꯥꯒ ꯄꯨꯟꯈꯤꯕ, ꯁꯥꯟꯅꯈꯤꯕ ꯑꯩꯅ ꯌꯦꯡꯈꯤꯗꯕꯗꯣ꯫ ꯅꯈꯣꯏꯕꯨ ꯃꯥꯕꯨ ꯅꯨꯡꯁꯤꯗꯕ꯭ꯔꯣ?" ꯑꯃꯅꯁꯨ ꯈꯨꯝꯃꯤ, "ꯃꯥꯕꯨ ꯀꯔꯤꯒꯤ ꯅꯨꯡꯁꯤꯗꯅꯤ? ꯑꯩꯈꯣꯏꯗꯤ ꯃꯇꯝ ꯄꯨꯝꯕꯗ ꯃꯥꯕꯨ ꯀꯥꯎꯕ ꯂꯩꯇꯦ꯫ ꯃꯥꯕꯨ ꯑꯗꯨꯝ ꯁꯣꯜꯂꯤ, ꯃꯥꯕꯨ ꯑꯗꯨꯝ ꯅꯤꯡꯁꯤꯡꯉꯤ" ꯍꯥꯏꯗꯨꯅ ꯑꯉꯥꯡꯁꯤꯡ ꯑꯗꯨꯅ ꯁꯣꯁꯣꯕꯤꯒꯤ ꯃꯔꯝꯗ ꯃꯥꯒꯤ ꯃꯇꯥꯡꯗ ꯋꯥ ꯌꯥꯝꯅ ꯍꯥꯏꯖꯔꯝꯃꯤ꯫ ꯃꯈꯣꯏꯅ ꯁꯣꯁꯣꯕꯤꯕꯨ ꯌꯥꯝꯅ ꯈꯟꯖꯕꯒꯤ ꯋꯥꯁꯤꯡ ꯑꯗꯨ ꯇꯥꯕꯗ ꯑꯃꯥꯏꯕ ꯂꯨꯀꯦꯁꯁꯦ ꯑꯉꯥꯡꯁꯤꯡ ꯑꯗꯨꯕꯨ ꯌꯦꯡꯅ ꯌꯦꯡꯅ ꯃꯤꯀꯨꯞ ꯑꯁꯤꯗꯁꯨ ꯈꯪꯍꯧꯗꯦ ꯃꯃꯤꯠꯇ ꯃꯄꯤ ꯁꯤꯟꯊꯔꯕ ꯍꯧꯔꯛꯏ꯫ ꯑꯉꯥꯡꯁꯤꯡ ꯑꯗꯨꯒ ꯋꯥꯔꯤ ꯀꯌꯥ ꯑꯃ ꯁꯥꯟꯅꯕ ꯂꯣꯏꯔꯕ ꯃꯇꯨꯡꯗ ꯑꯉꯥꯡꯁꯤꯡ ꯑꯗꯨ ꯍꯧꯖꯤꯛꯇꯤ ꯂꯝꯄꯥꯛ ꯑꯁꯤꯗ ꯁꯥꯟꯅꯔꯦ꯫ ꯂꯨꯀꯦꯅ ꯁꯣꯁꯣꯕꯤꯒꯤ ꯃꯇꯧ ꯇꯝꯗꯨꯅ ꯃꯥꯒꯤ ꯃꯍꯨꯠ ꯁꯤꯟꯗꯨꯅ ꯑꯉꯥꯡꯁꯤꯡ ꯑꯗꯨꯒ ꯁꯥꯟꯅꯕꯗꯣ ꯃꯥꯅ ꯌꯥꯎꯔꯨꯔꯦ꯫ ꯑꯗꯨꯕꯨ ꯁꯣꯁꯣꯕꯤꯅ ꯇꯧꯔꯝꯕ ꯊꯕꯛꯁꯤꯡ ꯑꯗꯨꯗꯤ ꯂꯨꯀꯦꯅ ꯐꯅ ꯃꯥꯟꯅꯕ ꯍꯣꯠꯅꯔꯕꯁꯨ, ꯃꯥꯅ ꯃꯇꯧ ꯐꯅ ꯇꯝꯂꯕꯁꯨ ꯑꯣꯏꯕꯗꯤ ꯉꯝꯗꯦ꯫ ꯑꯗꯨꯕꯨ ꯁꯣꯁꯣꯕꯤꯒꯤ ꯃꯍꯨꯠ ꯁꯤꯟꯗꯨꯅ ꯑꯉꯥꯡꯁꯤꯡ ꯑꯗꯨꯒꯤ ꯊꯃꯣꯏ ꯄꯦꯟꯅꯕ, ꯃꯈꯣꯏꯒꯤ ꯅꯨꯡꯉꯥꯏꯖꯅꯕꯒꯤꯗꯃꯛꯇ ꯑꯃꯥꯏꯕ ꯂꯨꯀꯦꯅ ꯑꯐꯕ ꯋꯥꯈꯜ ꯈꯜꯂꯛꯇꯨꯅ ꯃꯈꯣꯏꯁꯤꯡ ꯑꯁꯤꯒ ꯉꯥꯏꯍꯥꯛꯇꯪ ꯅꯣꯛꯃꯤꯟꯅꯔꯤ, ꯍꯔꯥꯎꯃꯤꯟꯅꯔꯤ꯫ ꯑꯃꯨꯛꯁꯨ ꯋꯥꯗꯨꯅ ꯂꯨꯀꯦꯁꯁꯦ ꯐꯝꯃꯤ꯫ ꯃꯇꯝ ꯑꯃ ꯁꯣꯁꯣꯕꯤ ꯀꯧꯕꯗ ꯃꯥꯅ ꯁꯤꯖꯤꯟꯅꯕ ꯃꯟꯇ꯭ꯔꯁꯤꯡ ꯑꯗꯣ ꯉꯥꯏꯍꯥꯛꯇꯪ ꯑꯣꯏꯔꯕꯁꯨ ꯃꯥꯅ ꯁꯣꯟꯗꯨꯅ ꯁꯣꯁꯣꯕꯤꯁꯦ ꯃꯥꯅ ꯎꯅꯤꯡꯕ, ꯃꯥꯒꯤ ꯃꯅꯥꯛꯇ ꯂꯥꯛꯍꯟꯅꯤꯡꯕꯗꯨꯅ ꯉꯥꯏꯍꯥꯛꯇꯪ ꯃꯥꯅ ꯀꯧꯖꯕꯅꯤ꯫ ꯑꯗꯨꯕꯨ ꯃꯥꯅ ꯐꯅ ꯁꯣꯜꯂꯕꯁꯨ, ꯃꯥꯅ ꯐꯅ ꯀꯧꯔꯕꯁꯨ, ꯁꯣꯁꯣꯕꯤꯅ ꯃꯥꯒꯤ ꯃꯥꯡꯗ ꯂꯦꯞꯂꯕ, ꯃꯥꯒꯤ ꯃꯅꯥꯛꯇ ꯂꯥꯛꯄ ꯍꯥꯏꯕꯗꯨꯗꯤ ꯑꯣꯏꯔꯝꯗꯦ꯫ ꯑꯃꯥꯏꯕ ꯂꯨꯀꯦꯁꯁꯤ ꯋꯥꯈꯜ ꯌꯥꯝ ꯅꯨꯡꯉꯥꯏꯖꯔꯝꯗꯦ꯫ ꯃꯅꯥꯛꯇꯒꯤ ꯂꯥꯞꯊꯣꯛꯈ꯭ꯔꯕ, ꯑꯇꯣꯞꯄ ꯈꯨꯜ ꯑꯃꯗ ꯂꯩꯈ꯭ꯔꯕ ꯁꯣꯁꯣꯕꯤ ꯑꯁꯦ ꯍꯧꯖꯤꯛꯇꯤ ꯃꯥꯒꯤ ꯃꯅꯥꯛꯇ ꯂꯩꯍꯟꯅꯤꯡꯕꯅ ꯑꯃꯥꯏꯕ ꯂꯨꯀꯦ ꯑꯉꯥꯎꯕꯒꯤ ꯃꯇꯧ ꯍꯥꯏꯕꯗꯣ ꯑꯣꯏꯔꯛꯂꯦ꯫ ꯑꯁꯣꯝꯗꯅ ꯁꯣꯁꯣꯕꯤ ꯑꯃꯗꯤ ꯀꯥꯂꯨ, ꯃꯈꯣꯏꯒꯤ ꯃꯃꯥꯒꯁꯨ ꯍꯔꯥꯎ ꯇꯌꯥꯝꯅ ꯅꯣꯛꯅ ꯈꯦꯅ ꯊꯕꯛ ꯀꯌꯥ ꯑꯃ ꯄꯥꯡꯃꯤꯟꯅꯔꯦ, ꯊꯕꯛ ꯀꯌꯥ ꯑꯃ ꯇꯧꯃꯤꯟꯅꯔꯦ꯫ ꯃꯃꯥ ꯑꯗꯨꯁꯨ ꯃꯆꯥ ꯑꯗꯨꯒꯤ ꯃꯍꯩ ꯍꯩꯕ ꯑꯃꯗꯤ ꯁꯣꯁꯣꯕꯤꯒꯤ ꯃꯍꯩ ꯍꯩꯕ ꯈꯨꯗꯤꯡꯃꯛꯁꯤꯡ ꯑꯗꯣ ꯂꯣꯏꯅ ꯈꯪꯂꯕꯅꯤꯅ ꯃꯃꯥꯗꯨꯒꯤ ꯄꯨꯛꯅꯤꯡꯗ ꯋꯥꯕ ꯀꯌꯥ ꯑꯃ ꯂꯩꯔꯝꯕꯗꯣ ꯂꯣꯏꯅ ꯐꯔꯕꯅꯤ꯫ ꯃꯁꯤꯒꯤꯁꯨ ꯃꯊꯛꯇ ꯃꯆꯥꯅꯨꯄꯥꯅ ꯁꯥ ꯎꯆꯦꯛ ꯋꯥꯌꯥꯒꯤ ꯂꯣꯟ ꯈꯪꯕ ꯀꯌꯥ ꯑꯃ ꯇꯧꯕꯁꯤꯗꯁꯨ ꯃꯃꯥꯁꯦ ꯍꯦꯟꯅ ꯊꯣꯏꯗꯣꯛꯅ ꯆꯥꯎꯊꯣꯛꯆꯕꯅꯤ, ꯍꯦꯟꯅ ꯊꯣꯏꯗꯣꯛꯅ ꯅꯨꯡꯉꯥꯏꯖꯕꯅꯤ꯫ ꯃꯃꯥꯁꯨ ꯑꯐꯕ ꯋꯥꯈꯜ ꯀꯌꯥ ꯑꯃ ꯈꯜꯂꯤ꯫ ꯈꯨꯟꯖꯥꯁꯤꯡꯒꯤ ꯑꯋꯥꯕ ꯇꯥꯕ ꯀꯌꯥꯁꯦ ꯅꯈꯣꯏꯅ ꯃꯇꯦꯡ ꯄꯥꯡꯉꯨ꯫ ꯅꯈꯣꯏꯅ ꯍꯥꯏꯗꯣꯛꯇ꯭ꯔꯕꯁꯨ ꯃꯈꯣꯏꯒꯤ ꯑꯋꯥꯕꯁꯤꯡ ꯑꯗꯣ ꯅꯈꯣꯏꯅ ꯂꯣꯟꯅ ꯂꯣꯟꯅ ꯃꯇꯦꯡ ꯄꯥꯡꯉꯨ ꯍꯥꯏꯗꯨꯅ ꯁꯣꯁꯣꯕꯤ ꯑꯃꯗꯤ ꯀꯥꯂꯨꯗ ꯃꯃꯥꯗꯨꯅ ꯍꯥꯏꯕꯗ, ꯁꯣꯁꯣꯕꯤꯒ ꯀꯥꯂꯨꯒꯅ ꯉꯁꯤ ꯅꯣꯡ ꯅꯤꯅꯤꯒꯤ ꯃꯅꯨꯡ ꯑꯁꯤꯗ ꯑꯋꯥꯕ ꯇꯥꯔꯕꯁꯤꯡ ꯃꯈꯣꯏꯅ ꯂꯣꯟꯅ ꯂꯣꯟꯅ ꯃꯇꯦꯡ ꯄꯥꯡꯅꯔꯤ꯫ ꯑꯗꯨꯒ ꯅꯨꯃꯤꯗꯥꯡꯒꯤ ꯃꯇꯝꯗꯅ ꯆꯦꯛꯁꯤꯟ ꯐꯤꯔꯦꯞ ꯀꯌꯥ ꯑꯃ ꯃꯈꯣꯏ ꯑꯅꯤ ꯇꯥꯟꯅꯗꯨꯅ ꯂꯦꯞꯂꯔꯤ꯫ ꯑꯁꯨꯝꯅ ꯀꯥꯂꯨ, ꯃꯥꯒꯤ ꯃꯃꯥ ꯁꯣꯁꯣꯕꯤ ꯃꯈꯣꯏꯁꯨ ꯅꯣꯛꯅ ꯈꯦꯅ ꯅꯨꯡꯉꯥꯏꯅ ꯂꯩꯔꯛꯄꯁꯦ ꯅꯨꯃꯤꯠ 5ꯅꯤ 10ꯅꯤ ꯐꯥꯒꯠꯂꯛꯂꯕꯅꯤ꯫ ꯍꯦꯟꯅ ꯊꯣꯏꯅ ꯍꯦꯟꯅ ꯅꯨꯡꯉꯥꯏꯕ ꯍꯥꯏꯕꯗꯣ ꯑꯣꯏꯔꯛꯂꯦ꯫ ꯍꯥꯟꯅꯗꯤ ꯃꯈꯣꯏꯅ ꯊꯕꯛ ꯇꯧꯕ ꯀꯌꯥꯗꯨꯗ ꯃꯃꯥꯗ ꯈꯪꯍꯟꯗꯅ ꯂꯣꯠꯂꯝꯕ ꯀꯌꯥ ꯑꯃ ꯇꯧꯔꯕꯁꯨ, ꯍꯧꯖꯤꯛꯇꯤ ꯃꯃꯥꯅꯁꯨ ꯈꯪꯂꯕꯅꯤꯅ ꯃꯈꯣꯏꯅ ꯁꯤꯡꯉꯩꯔꯣꯝꯗ ꯆꯪꯕ ꯃꯇꯝꯗ ꯁꯣꯁꯣꯕꯤ ꯑꯃꯗꯤ ꯀꯥꯂꯨꯁꯦ ꯃꯍꯩ ꯑꯣꯏꯔꯥꯏꯔꯤꯕꯅꯤ ꯍꯥꯏꯕꯁꯦ ꯃꯃꯥꯅꯁꯨ ꯈꯪꯉꯤ꯫ ꯃꯃꯥꯅꯁꯨ ꯁꯣꯁꯣꯕꯤꯁꯤꯗꯤ ꯑꯇꯣꯞꯄ ꯅꯠꯇꯦ, ꯃꯥꯁꯨ ꯃꯆꯥꯅꯤ ꯍꯥꯏꯗꯨꯅ, ꯑꯩꯒꯤ ꯏꯆꯥ ꯑꯅꯤ ꯁꯨꯔꯦ ꯍꯥꯏꯗꯨꯅ ꯃꯃꯥꯗꯨꯅ ꯌꯥꯝꯅ ꯆꯥꯎꯊꯣꯛꯆꯔꯤ꯫ ꯃꯆꯥ ꯑꯅꯤꯅ ꯊꯕꯛ ꯇꯧꯕ ꯃꯇꯝꯗ ꯃꯃꯥꯗꯣ ꯌꯥꯝꯅ ꯅꯨꯡꯉꯥꯏꯖꯕꯅꯤ꯫ ꯑꯁꯨꯝꯅ ꯃꯇꯝ ꯈꯔꯁꯦ ꯍꯔꯥꯎꯅ ꯇꯌꯥꯝꯅ ꯅꯣꯛꯅ ꯈꯦꯅ ꯂꯩꯔꯤꯉꯩ ꯃꯇꯝ ꯑꯁꯤꯗ ꯅꯣꯡꯃꯒꯤ ꯇꯝꯊꯤꯔꯕ ꯁꯥꯊꯤꯔꯕ ꯅꯨꯃꯤꯗꯥꯡ ꯑꯃꯈꯛ ꯑꯣꯏꯈꯤꯔꯝꯃꯤ꯫ ꯅꯨꯃꯤꯗꯥꯡ ꯑꯁꯦ ꯑꯇꯩ ꯑꯃꯠꯇ ꯅꯠꯇꯦ, ꯀꯥꯂꯨ ꯑꯃꯗꯤ ꯁꯣꯁꯣꯕꯤꯅ ꯁꯤꯡꯒꯩꯔꯣꯝꯗ ꯃꯃꯤꯠ ꯎꯏꯁꯤꯟꯗꯨꯅ ꯃꯈꯣꯏꯒꯤ ꯃꯍꯩꯁꯤꯡ ꯑꯣꯏꯔꯥꯏꯔꯤꯉꯩ ꯃꯇꯝ ꯑꯁꯤꯗꯅꯤ꯫ ꯃꯃꯥꯁꯨ ꯅꯨꯃꯤꯠꯁꯦ ꯊꯥꯕꯜ ꯃꯉꯥꯜꯁꯨ ꯌꯥꯝꯅ ꯐꯩ ꯍꯥꯏꯗꯨꯅ ꯃꯥꯡꯒꯣꯜ ꯑꯃ ꯊꯣꯔꯛꯄꯅꯤ꯫ ꯃꯥꯡꯒꯣꯜꯁꯤꯗ ꯐꯤ ꯑꯃ ꯐꯥꯏꯗꯨꯅ ꯍꯨꯃꯥꯡ ꯁꯧꯏ ꯍꯥꯏꯗꯨꯅ ꯉꯥꯏꯍꯥꯛꯇꯪ ꯍꯨꯝꯂꯝꯃꯤ꯫ ꯑꯗꯨꯒ ꯁꯨꯃꯥꯡꯂꯣꯝꯗꯁꯨ ꯃꯍꯥꯛꯁꯦ ꯇꯞꯅ ꯇꯞꯅ ꯂꯥꯛꯄꯅꯤ꯫ ꯁꯨꯃꯥꯡ ꯑꯁꯤꯗ ꯃꯃꯥꯗꯨꯅ ꯂꯦꯞꯇꯨꯅ ꯉꯥꯏꯍꯥꯛꯇꯪ ꯂꯩꯔꯝꯂꯕ ꯃꯇꯨꯡꯗ ꯀꯣꯏꯁꯥ ꯀꯣꯏꯁꯥ ꯆꯠꯂꯤꯉꯩ ꯃꯇꯝ ꯑꯁꯤꯗ ꯃꯈꯣꯏꯒꯤ ꯃꯃꯥꯡꯒꯤ ꯏꯪꯈꯣꯜ ꯑꯗꯣꯝꯒꯤ ꯑꯁꯣꯝ ꯋꯥꯄꯜ ꯍꯧꯔꯤꯕꯗꯣ, ꯃꯗꯨꯒꯤ ꯃꯌꯥꯗ ꯃꯃꯤ ꯁꯥꯃꯤꯒꯤ ꯁꯛꯇꯝ ꯑꯃꯈꯛ ꯀꯣꯏꯂꯦꯡ ꯂꯦꯡꯕ, ꯀꯣꯏꯄꯥꯏ ꯄꯥꯏꯕꯒꯤ ꯃꯇꯧ ꯑꯃ ꯇꯧꯔꯤꯕꯁꯦ ꯃꯃꯥ ꯑꯗꯨꯒꯤ ꯃꯤꯠꯇ ꯎꯔꯛꯄꯅꯤ꯫ ꯃꯗꯨ ꯎꯕꯗꯒꯤ ꯃꯃꯥꯗꯣ ꯆꯞ ꯂꯦꯞꯇꯨꯅ ꯋꯥꯄꯜ ꯑꯗꯣꯝꯗ ꯃꯥꯒꯤ ꯃꯤꯠꯌꯦꯡ ꯑꯗꯨ ꯊꯥꯗꯨꯅ ꯌꯦꯡꯉꯝꯃꯤ꯫ ꯑꯗꯨꯕꯨ ꯃꯃꯥꯒꯤ ꯋꯥꯈꯜꯗ ꯈꯜꯂꯤ, ꯃꯆꯥ ꯑꯅꯤꯅ ꯃꯍꯩ ꯑꯣꯏꯔꯥꯏꯕ ꯃꯇꯝꯗ ꯋꯥꯄꯜ ꯑꯗꯣꯝꯗ ꯃꯈꯣꯏꯒꯤ ꯃꯍꯩ ꯑꯗꯨꯅ ꯃꯔꯝ ꯑꯣꯏꯔꯒ ꯊꯣꯔꯛꯂꯤꯕꯅꯤ ꯍꯥꯏꯗꯨꯅ ꯃꯃꯥꯗꯨꯅ ꯈꯜꯂꯤ꯫ ꯃꯃꯥꯗꯣ ꯍꯧꯖꯤꯛꯇꯤ ꯊꯣꯏꯅ ꯍꯦꯟꯅ ꯌꯥꯝꯅ ꯀꯟꯅ ꯀꯤꯕ ꯍꯥꯏꯕꯗꯣ ꯐꯥꯎꯗ꯭ꯔꯕꯅꯤ꯫ ꯑꯗꯨꯕꯨ ꯋꯥꯄꯜ ꯑꯗꯣꯝꯗ ꯃꯃꯤ ꯁꯥꯃꯤꯒꯤ ꯁꯛꯇꯝ ꯑꯃ ꯆꯠꯂꯤꯕꯁꯦ, ꯃꯁꯤꯅ ꯃꯃꯥ ꯑꯗꯨꯕꯨ ꯁꯨꯝꯍꯠꯄꯒꯤ ꯃꯇꯧ ꯑꯃ ꯍꯧꯖꯤꯛꯇꯤ ꯃꯥꯅ ꯌꯦꯡꯊꯣꯔꯛꯄꯗ ꯃꯃꯥꯗꯨꯒ ꯃꯤꯆꯥꯟꯅꯕꯗ ꯀꯔꯤꯒꯨꯝꯕ ꯑꯃꯒꯤ ꯃꯇꯧ ꯑꯃꯗꯤ ꯃꯤꯀꯨꯞ ꯑꯁꯤꯗ ꯑꯣꯏꯈꯤꯔꯝꯃꯤ꯫ ꯏꯔꯪ ꯂꯪꯂꯕ ꯃꯃꯤꯠ ꯑꯅꯤꯗꯨꯅ ꯃꯃꯥꯗ ꯌꯦꯡꯂꯛꯄ ꯃꯇꯝꯗ ꯃꯃꯥꯗꯨꯅꯁꯨ ꯍꯦꯛ ꯌꯦꯡꯊꯣꯛꯈꯤꯕꯗ ꯉꯥꯏꯍꯥꯛꯇꯪ ꯃꯅꯨꯡ ꯑꯁꯤꯗ ꯃꯈꯣꯏꯁꯦ ꯃꯤꯆꯥꯟꯅꯈꯤ꯫ ꯃꯤꯆꯥꯟꯅꯕꯗꯒꯤ ꯃꯃꯥꯗꯣ ꯃꯥꯒꯤ ꯋꯥꯈꯜꯗ ꯀꯔꯤꯒꯨꯝꯕ ꯑꯃꯈꯛ ꯐꯥꯎꯔꯛꯏ꯫ ꯋꯥꯄꯜ ꯑꯗꯨꯒꯤ ꯃꯌꯥꯗ ꯂꯩꯔꯤꯕ ꯃꯃꯤ ꯁꯥꯃꯤꯒꯤ ꯁꯛꯇꯝ ꯑꯃꯈꯛ ꯎꯔꯤꯕꯁꯤ, ꯃꯁꯤꯒꯤ ꯃꯅꯥꯛ ꯇꯝꯅ ꯃꯃꯥꯁꯦ ꯆꯪꯅꯤꯡꯕꯁꯨ ꯐꯥꯎꯔꯛꯏ꯫ ꯃꯁꯤꯗꯒꯤ ꯃꯃꯥꯁꯦ ꯇꯞꯅ ꯇꯞꯅ ꯋꯥꯄꯜ ꯑꯗꯨꯒꯤ ꯃꯅꯥꯛ ꯇꯝꯅ ꯑꯗꯨꯃꯛ ꯆꯪꯈꯤꯔꯝꯃꯤ꯫ ꯑꯀꯤ ꯇꯨꯖꯨꯡꯕ ꯃꯥꯒꯤ ꯃꯁꯥꯗ ꯀꯔꯤꯃꯠꯇ ꯐꯥꯎꯗꯦ ꯃꯤꯀꯨꯞ ꯑꯁꯤ꯫ ꯑꯉꯛꯄꯒꯤ ꯃꯇꯧꯅꯤ꯫ ꯑꯁꯨꯝꯅ ꯋꯥꯄꯜ ꯑꯗꯨꯒꯤ ꯃꯅꯥꯛꯇ ꯆꯪꯕ ꯃꯇꯝꯗꯗꯤ ꯍꯧꯖꯤꯛꯀꯤ ꯃꯃꯤ ꯁꯥꯃꯤꯒꯤ ꯁꯛꯇꯝ ꯑꯁꯦ ꯃꯥꯡꯈ꯭ꯔꯦ꯫ ꯃꯐꯝ ꯑꯁꯤꯗ ꯂꯩꯈꯤꯗ꯭ꯔꯦ꯫ ꯑꯗꯨꯕꯨ ꯆꯣꯔꯣꯛ ꯆꯔꯥꯛ ꯀꯔꯤꯒꯨꯝꯕ ꯃꯈꯣꯟ ꯈꯔꯗꯤ ꯃꯃꯥ ꯑꯗꯨꯅ ꯇꯥꯔꯝꯃꯤ꯫ "ꯑꯦ, ꯀꯩꯅꯣꯅꯦ? ꯑꯩꯅ ꯆꯪꯉꯨꯔꯤꯁꯤꯕꯨ? ꯑꯩꯅ ꯆꯪꯉꯨꯔꯤꯁꯤꯕꯨ ꯀꯔꯤꯅꯣ?" ꯍꯥꯏꯗꯨꯅ ꯃꯃꯥꯗꯣ ꯃꯅꯥꯛꯇꯨ ꯌꯧꯔꯕ ꯃꯇꯝꯗ ꯋꯥꯈꯜ ꯑꯃꯈꯛ ꯂꯥꯛꯏ꯫ ꯋꯥꯄꯜ ꯑꯁꯤꯒꯤ ꯃꯊꯛꯇ ꯇꯣꯡꯂꯤꯕ ꯎꯆꯦꯛꯁꯤꯡ ꯑꯁꯤ ꯃꯤꯀꯨꯞ ꯑꯁꯤꯗ ꯀꯟꯅ ꯀꯟꯅ ꯈꯣꯡꯕꯒꯤ ꯃꯈꯣꯜ ꯑꯃꯁꯨ ꯃꯃꯥꯗꯨꯅ ꯇꯥꯔꯝꯃꯤ꯫ ꯃꯁꯤꯗꯒꯤ ꯃꯃꯥꯁꯤꯅ, "ꯑꯦ, ꯑꯩ ꯌꯥꯝ ꯊꯨꯅ ꯌꯨꯝꯂꯣꯝ ꯆꯠꯂꯒꯦ, ꯌꯨꯝꯂꯣꯝꯗ ꯌꯥꯝꯅ ꯊꯨꯅ ꯆꯠꯂꯒꯦ" ꯍꯥꯏꯗꯨꯅ ꯃꯃꯥꯁꯦ ꯈꯣꯡꯀꯥꯞ ꯂꯥꯎꯅ ꯂꯥꯎꯅ ꯊꯥꯡꯗꯨꯅ ꯌꯨꯝꯂꯣꯝꯗ ꯂꯥꯛꯄ ꯍꯧꯔꯝꯃꯤ꯫ ꯃꯁꯤꯒꯤ ꯃꯇꯝ ꯑꯁꯤꯗꯅꯤ ꯃꯥꯒꯤ ꯍꯦꯛ ꯅꯥꯀꯟꯃꯛꯇꯗ ꯍꯩꯅꯗꯕ ꯈꯣꯟꯖꯦꯜ ꯑꯃꯗ ꯅꯣꯛꯃꯤ ꯅꯣꯛꯃꯤ ꯇꯧꯕꯒꯤ ꯈꯣꯟꯖꯦꯜ ꯑꯁꯦ ꯃꯃꯥꯗꯨꯅ ꯇꯥꯔꯛꯏ꯫ ꯑꯗꯨꯝꯅ ꯇꯥꯕꯗꯒꯤ ꯈꯣꯡꯊꯥꯡ ꯈꯔ ꯊꯥꯡꯗꯨꯅ ꯆꯠꯄ ꯍꯧꯔꯝꯕꯗꯒꯤ ꯅꯥꯀꯜ ꯑꯃꯗ ꯇꯥꯔꯤꯕ ꯈꯣꯟꯖꯦꯜ ꯑꯁꯦ ꯀꯔꯤ ꯈꯣꯟꯖꯦꯜꯅꯣ ꯍꯥꯏꯗꯨꯅ ꯍꯦꯛ ꯂꯩꯊꯣꯛꯇꯨꯅ ꯌꯦꯡꯂꯨꯕꯅꯤ꯫ ꯌꯦꯡꯂꯨꯕ ꯃꯇꯝꯗꯗꯤ ꯑꯀꯤꯕ ꯐꯪꯂꯕ ꯁꯛꯇꯝ ꯑꯁꯦ ꯃꯃꯥ ꯑꯗꯨꯒꯤ ꯃꯤꯠꯇ ꯎꯕꯅꯤ꯫ ꯃꯗꯨ ꯎꯕꯗꯒꯤ ꯃꯃꯥꯁꯦ ꯉꯥꯏꯍꯥꯛꯇꯪ ꯋꯥ ꯂꯥꯟ ꯀꯔꯤꯃꯠꯇ ꯉꯥꯡꯕ ꯉꯝꯗꯅ ꯁꯛꯇꯝ ꯑꯗꯨꯒ ꯃꯈꯣꯏ ꯑꯅꯤ ꯃꯤꯠꯆꯥꯟꯅꯈꯤꯔꯝꯃꯤ꯫ ꯍꯧꯖꯤꯛ ꯁꯛꯇꯝ ꯑꯁꯤꯅ ꯇꯞꯅ ꯇꯞꯅ ꯃꯥꯒꯤ ꯃꯅꯥꯛꯇ ꯅꯛꯁꯤꯜꯂꯛꯄ ꯃꯇꯝ ꯑꯁꯤꯗꯗꯤ ꯃꯃꯥꯁꯦ ꯌꯥꯝꯅ ꯍꯧꯅ ꯍꯧꯅ ꯀꯟꯅ ꯀꯟꯅ "ꯏꯕꯨꯡꯉꯣ, ꯏꯕꯨꯡꯉꯣ" ꯍꯥꯏꯗꯨꯅ ꯂꯥꯎꯔꯛꯈꯤꯔꯝꯃꯤ꯫ ꯑꯁꯨꯝꯅ ꯃꯃꯥ ꯑꯁꯤꯒꯤ ꯌꯥꯛꯂꯕ ꯈꯣꯟꯖꯦꯜ ꯑꯁꯤꯅ ꯂꯥꯎꯕ ꯃꯇꯝꯗꯗꯤ ꯑꯁꯣꯝ ꯃꯅꯤꯡꯂꯣꯝꯗ ꯂꯩꯕꯅ ꯃꯔꯝ ꯑꯣꯏꯔꯒ ꯁꯤꯡꯒꯩ ꯑꯗꯣꯝꯗ ꯃꯈꯣꯏꯅ ꯂꯩꯕꯅ ꯀꯔꯤꯃꯠꯇ ꯇꯥꯈꯤꯔꯝꯗꯦ꯫ ꯑꯁꯨꯝꯅ ꯄꯨꯡꯈꯥꯏ ꯑꯃꯒꯤ ꯃꯇꯝ ꯑꯁꯦ ꯍꯧꯈꯤꯔꯝꯃꯤ꯫ ꯄꯨꯡꯈꯥꯏ ꯑꯃꯒꯤ ꯃꯇꯝ ꯍꯧꯈꯤꯕ ꯇꯥꯟꯖꯥ ꯑꯁꯤꯗ ꯑꯁꯣꯝꯗ ꯃꯃꯥꯁꯤꯗ ꯀꯔꯤ ꯀꯔꯤ ꯊꯣꯛꯈ꯭ꯔꯦ, ꯀꯔꯤ ꯀꯔꯤ ꯇꯧꯈ꯭ꯔꯦ ꯍꯥꯏꯕꯗꯨꯗꯤ ꯀꯥꯂꯨ ꯑꯃꯗꯤ ꯁꯣꯁꯣꯕꯤꯅ ꯀꯔꯤꯃꯠꯇ ꯈꯪꯈꯤꯗꯕꯅꯤ꯫ ꯃꯈꯣꯏꯗꯤ ꯑꯁꯣꯝ ꯅꯥꯀꯟꯗ ꯃꯍꯩ ꯑꯣꯔꯥꯏꯔꯦ꯫ ꯑꯁꯣꯝꯗꯅ ꯋꯥꯄꯜ ꯑꯁꯤꯒꯤ ꯃꯌꯥꯗ ꯌꯥꯝꯅ ꯇꯝꯊꯤꯔꯕ ꯁꯥꯊꯤꯔꯕ ꯊꯧꯗꯣꯛ ꯈꯔꯗꯤ ꯑꯗꯨꯃꯛ ꯊꯣꯛꯈ꯭ꯔꯕꯅꯤ꯫ ꯃꯈꯣꯏ ꯑꯅꯤꯅ ꯃꯍꯩ ꯑꯣꯔꯥꯏꯕ ꯂꯣꯏꯗꯨꯅ ꯆꯪꯂꯛꯄ ꯃꯇꯝꯗꯗꯤ ꯃꯅꯤꯡ ꯊꯣꯡ ꯑꯁꯦ ꯉꯥꯁꯤꯜꯂꯒ ꯂꯩꯔꯝꯃꯤ꯫ ꯉꯥꯁꯤꯜꯂꯤꯕ ꯊꯣꯡ ꯑꯗꯣ ꯍꯥꯡꯗꯣꯛꯇꯨꯅ ꯃꯈꯣꯏ ꯑꯅꯤ ꯆꯪꯈ꯭ꯔꯦ꯫ ꯑꯗꯨꯒ ꯃꯆꯥꯅꯨꯄꯥ ꯀꯥꯂꯨꯅ, "ꯏꯃꯥ, ꯃꯅꯤꯡ ꯊꯣꯡ ꯑꯁꯤ ꯂꯣꯟꯁꯤꯜꯂꯒꯦ, ꯑꯩꯈꯣꯏꯁꯨ ꯄꯣꯊꯥꯅꯕ ꯇꯧꯔꯒꯦ" ꯍꯥꯏꯗꯨꯅ ꯂꯥꯎꯔꯝꯃꯤ꯫ ꯑꯗꯨꯕꯨ ꯃꯥꯅ ꯂꯥꯎꯕ ꯃꯇꯝꯗꯗꯤ ꯃꯃꯥꯗꯨ ꯀꯔꯤꯃꯠꯇ ꯄꯥꯎꯈꯨꯝ ꯄꯤꯔꯛꯇꯦ꯫ ꯄꯤꯔꯛꯇꯕꯗꯒꯤ ꯃꯅꯤꯡ ꯊꯣꯡ ꯑꯗꯨ ꯉꯥꯁꯤꯜꯂꯒ ꯃꯈꯣꯏ ꯑꯅꯤꯅ ꯀꯥ ꯆꯪꯂꯝꯗꯥꯏ ꯃꯇꯝꯗ ꯀꯥꯂꯨꯅ ꯃꯃꯥꯒꯤ ꯇꯨꯝꯂꯤꯕ ꯐꯃꯨꯡ ꯑꯗꯣꯝꯗ ꯑꯣꯟꯁꯤꯜꯂꯒ, "ꯏꯃꯥ, ꯅꯪꯕꯨ ꯇꯨꯝꯂꯕ꯭ꯔꯥꯅꯦ? ꯑꯩꯈꯣꯏꯁꯨ ꯇꯨꯝꯕ ꯆꯪꯂꯒꯦ" ꯍꯥꯏꯗꯨꯅ ꯀꯧꯔꯝꯃꯤ꯫ ꯀꯧꯕ ꯃꯇꯝꯗꯗꯤ ꯃꯃꯥ ꯑꯗꯨꯒꯤ ꯄꯥꯎꯈꯨꯝ ꯀꯔꯤꯃꯠꯇ ꯇꯥꯗ꯭ꯔꯦ꯫ ꯄꯥꯎꯈꯨꯝꯗꯨ ꯇꯥꯗꯕꯗꯒꯤ ꯃꯃꯥꯡ ꯊꯣꯡ ꯑꯗꯨꯃ ꯆꯠꯄ ꯃꯇꯝꯗꯗꯤ ꯊꯣꯡ ꯑꯗꯨ ꯍꯥꯡꯗꯣꯛꯂꯤꯕꯗꯨ ꯀꯥꯂꯨꯅ ꯎꯔꯦ꯫ ꯃꯄꯥꯟꯂꯣꯝꯗ ꯊꯣꯛꯈꯤꯕ꯭ꯔꯥ ꯍꯥꯏꯗꯨꯅ ꯀꯥꯂꯨꯅ ꯃꯥꯡꯒꯣꯜꯗ ꯂꯦꯞꯇꯨꯅ "ꯏꯃꯥ, ꯏꯃꯥ" ꯍꯥꯏꯗꯨꯅ ꯀꯧꯏ꯫ ꯃꯇꯝ ꯑꯁꯤꯗꯁꯨ ꯃꯃꯥ ꯑꯗꯨꯒꯤ ꯄꯥꯎꯈꯨꯝ ꯑꯃꯠꯇ ꯇꯥꯗ꯭ꯔꯦ꯫ ꯇꯥꯗꯕꯗꯒꯤ ꯁꯣꯁꯣꯕꯤꯁꯨ ꯃꯄꯥꯟ ꯊꯣꯔꯛꯏ꯫ "ꯀꯩꯅꯣꯅꯦ, ꯏꯃꯥꯗꯨ ꯅꯨꯃꯤꯗꯥꯡꯗꯗꯤ ꯄꯪꯂꯥꯞ ꯂꯥꯞꯅ ꯊꯣꯛꯇꯕꯅꯤ꯫ ꯀꯗꯣꯝ ꯆꯠꯈꯤꯕꯅꯣꯅꯦ?" ꯍꯥꯏꯗꯨꯅ ꯃꯈꯣꯏ ꯑꯅꯤꯅ ꯃꯥꯡꯒꯣꯜꯗ ꯂꯦꯞꯇꯨꯅ "ꯏꯃꯥ, ꯏꯃꯥ" ꯍꯥꯏꯗꯨꯅ ꯀꯧꯔꯔꯤ꯫ ꯑꯁꯨꯝꯅ ꯀꯧꯔꯤꯉꯩ ꯃꯇꯝ ꯑꯁꯤꯗ ꯃꯈꯣꯏꯒꯤ ꯑꯥ ꯃꯃꯥꯡꯒꯤ ꯋꯥꯄꯜꯗ ꯇꯣꯡꯂꯤꯕ ꯎꯆꯦꯛꯅ ꯀꯟꯅ ꯀꯟꯅ ꯈꯣꯡꯂꯤꯕ ꯈꯣꯟꯖꯦꯜꯁꯤꯡ ꯑꯗꯣ ꯀꯥꯂꯨꯁꯨ ꯇꯥꯔꯦ, ꯁꯣꯁꯣꯕꯤꯁꯨ ꯇꯥꯔꯔꯦ꯫ ꯎꯆꯦꯛꯀꯤ ꯈꯣꯟꯖꯦꯜꯁꯤꯡ ꯑꯗꯨꯒꯤ ꯃꯔꯣꯜꯗꯣ ꯈꯪꯕꯅ ꯃꯔꯝ ꯑꯣꯏꯔꯒ ꯋꯥꯄꯜ ꯑꯁꯤꯒꯤ ꯃꯌꯥꯗ ꯅꯨꯄꯤ ꯑꯃ ꯇꯥꯔꯒ ꯂꯩꯔꯦ, ꯋꯥꯄꯜ ꯑꯁꯤꯒꯤ ꯃꯌꯥꯗ ꯅꯨꯄꯤ ꯑꯃ ꯇꯥꯔꯒ ꯂꯩꯔꯦ ꯍꯥꯏꯗꯨꯅ ꯂꯥꯎꯔꯤꯕꯁꯦ ꯀꯥꯂꯨ ꯑꯃꯗꯤ ꯁꯣꯁꯣꯕꯤ ꯆꯞ ꯃꯥꯟꯅꯅ ꯈꯪꯂꯔꯦ, ꯃꯈꯣꯏꯁꯨ ꯇꯥꯔꯔꯦ꯫ ꯃꯁꯤꯗꯒꯤ ꯄꯟꯊꯗꯦ ꯀꯥꯂꯨ ꯑꯃꯗꯤ ꯁꯣꯁꯣꯕꯤ ꯌꯥꯝꯅ ꯌꯥꯡꯅ ꯃꯗꯨꯒꯤ ꯃꯅꯥꯛ ꯇꯝꯅ ꯆꯪꯁꯤꯜꯂꯝꯃꯤ꯫ ꯃꯃꯥ ꯑꯗꯨꯒꯤ ꯀꯥꯏꯔꯕ ꯁꯛꯇꯝ, ꯃꯥꯒꯤ ꯃꯇꯧ ꯑꯗꯨ ꯎꯕꯗꯗꯤ ꯀꯥꯂꯨ ꯑꯁꯤ ꯃꯃꯥꯗꯨꯕꯨ ꯀꯟꯈꯠꯇꯨꯅ ꯀꯞꯏ꯫ ꯃꯃꯥꯗꯨ ꯍꯧꯖꯤꯛ ꯋꯥꯈꯜ ꯇꯥꯔꯛꯇ꯭ꯔꯤ꯫ ꯃꯃꯥꯗꯣ ꯃꯁꯥꯁꯨ ꯐꯅꯌꯥꯝꯅ ꯁꯣꯛꯂꯦ꯫ ꯃꯈꯣꯡꯗ ꯃꯈꯨꯠꯇ ꯏ ꯈꯔ ꯈꯔ ꯊꯣꯛꯄ ꯌꯥꯎꯔꯕꯅꯤ꯫ ꯃꯇꯧ ꯑꯁꯤ ꯎꯕꯗ ꯀꯥꯂꯨꯅ ꯀꯟꯈꯠꯇꯨꯅ "ꯏꯃꯥ, ꯏꯃꯥ" ꯍꯥꯏꯗꯨꯅ ꯀꯞꯂꯤ꯫ ꯑꯗꯨꯒ ꯁꯣꯁꯣꯕꯤꯅꯁꯨ ꯃꯃꯥꯗꯨ ꯋꯥꯈꯜ ꯇꯥꯔꯛꯅꯕ ꯌꯥꯝꯅ ꯀꯟꯅ ꯍꯣꯠꯅꯕꯅꯤ꯫ ꯑꯁꯨꯝꯅ ꯃꯈꯣꯏ ꯑꯅꯤꯅ ꯉꯥꯏꯍꯥꯛꯇꯪ ꯀꯣꯟꯈꯠꯇꯨꯅ ꯃꯈꯣꯏꯅ ꯀꯞꯂꯤꯉꯩ, ꯃꯈꯣꯏꯅ ꯂꯥꯏꯀꯟꯅꯔꯤꯉꯩ ꯃꯇꯝ ꯑꯁꯤꯗ ꯋꯥꯄꯜ ꯑꯗꯨꯒꯤ ꯑꯁꯣꯝ ꯃꯇꯥꯏꯔꯣꯝ ꯊꯪꯕꯗꯅꯤ ꯁꯛꯇꯝ ꯑꯃꯈꯛ ꯊꯣꯔꯛꯈꯤꯔꯝꯃꯤ꯫ ꯊꯣꯔꯛꯂꯤꯕ ꯁꯛꯇꯝ ꯑꯗꯣ ꯑꯇꯩ ꯀꯅꯥꯁꯨ ꯅꯠꯇꯦ, ꯃꯇꯨ ꯆꯣꯝꯕꯤꯅꯤ꯫ ꯃꯇꯨ ꯆꯣꯝꯕꯤ ꯊꯣꯔꯛꯄꯗꯨ ꯎꯕꯗꯗꯤ ꯀꯥꯂꯨꯅ ꯎꯈ꯭ꯔꯦ, ꯑꯗꯨꯒ ꯁꯣꯁꯣꯕꯤꯅꯁꯨ ꯎꯈ꯭ꯔꯦ꯫ ꯁꯥꯎꯕꯗ ꯍꯦꯜꯂꯕ ꯃꯃꯥꯗ ꯈꯨꯗꯣꯡꯊꯤꯕ ꯑꯋꯥꯕ ꯇꯥꯍꯜꯂꯤꯕꯁꯤꯗ ꯀꯥꯂꯨꯗꯤ ꯃꯩ ꯍꯧꯅ ꯆꯥꯛꯂꯤꯕꯅꯤ꯫ ꯑꯁꯨꯝꯅ ꯀꯥꯂꯨꯅ ꯌꯦꯡꯊꯣꯔꯛꯄ ꯃꯇꯝꯗ ꯃꯇꯨ ꯆꯣꯝꯕꯤꯅ ꯑꯁꯣꯝ ꯅꯥꯀꯟꯗꯒꯤ ꯊꯣꯔꯛꯄꯗꯣ ꯍꯦꯛ ꯎꯆꯥꯟꯅꯔꯨꯕ ꯃꯇꯝꯗꯗꯤ ꯀꯥꯂꯨ ꯑꯁꯥꯎꯕꯗꯨꯅ ꯐꯥꯊꯕ ꯉꯝꯈꯤꯗꯕꯅ ꯃꯔꯝ ꯑꯣꯏꯔꯒ ꯃꯥꯅ ꯁꯣꯜꯂꯛꯏ, ꯃꯥꯒꯤ ꯃꯆꯤꯟꯗꯒꯤ ꯍꯥꯏꯔꯛꯏ, "ꯅꯍꯥꯛꯅ ꯑꯩꯒꯤ ꯏꯃꯥꯕꯨ, ꯑꯩꯒꯤ ꯏꯃꯥꯕꯨ, ꯑꯩꯒꯤ ꯏꯃꯥꯕꯨ ꯍꯥꯠꯅꯕ ꯍꯣꯠꯅꯕ, ꯂꯝꯕꯥ ꯆꯥꯕ ꯌꯦꯛꯅꯕꯗꯅ ꯀꯔꯤꯃꯠꯇ ꯄꯥꯡꯊꯣꯛꯄ ꯉꯝꯗ꯭ꯔꯒ ꯃꯇꯨ ꯁꯣꯟꯖꯕ, ꯅꯈꯣꯏꯗ ꯀꯔꯤꯃꯠꯇꯁꯨ ꯍꯥꯏꯗꯕ ꯑꯄꯪꯕ, ꯑꯄꯪꯕ ꯏꯆꯝ ꯆꯝꯕ ꯃꯤꯑꯣꯏꯁꯤꯡꯗ ꯅꯪꯅ ꯑꯁꯨꯝꯅ ꯇꯧꯔꯕ, ꯉꯁꯤꯗꯤ ꯅꯪꯒꯤ ꯅꯨꯃꯤꯠ ꯁꯨꯔꯕꯅꯤ, ꯉꯁꯤꯗꯤ ꯅꯪꯒꯤ ꯃꯇꯝ ꯌꯧꯔꯕꯅꯤ꯫ ꯑꯩꯅ ꯅꯪꯕꯨ ꯃꯔꯨ ꯐꯪꯅ ꯃꯨꯊꯠꯀꯅꯤ, ꯑꯩꯅ ꯅꯪꯕꯨ ꯃꯔꯨ ꯐꯪꯅ ꯃꯨꯊꯠꯀꯅꯤ ꯍꯥꯏꯗꯨꯅ ꯍꯦꯛꯇ ꯁꯥꯎꯕꯗ ꯍꯦꯜꯂꯕ ꯀꯥꯂꯨ ꯃꯐꯝ ꯑꯁꯤꯃꯛꯇꯗ ꯃꯃꯥꯕꯨ ꯀꯟꯈꯠꯇꯨꯅ ꯂꯩꯔꯝꯕꯗꯒꯤ ꯐꯨꯛ ꯂꯦꯞꯈꯠꯈ꯭ꯔꯦ꯫ ꯑꯗꯨꯒ ꯁꯥꯊꯤꯔꯕ ꯇꯝꯊꯤꯔꯕ ꯂꯥꯏꯔꯣꯟ ꯀꯌꯥ ꯑꯃ ꯁꯣꯟꯕ ꯍꯧꯈꯤꯔꯝꯃꯤ꯫ ꯑꯁꯨꯝꯅ ꯁꯣꯜꯂꯛꯄ ꯃꯇꯝ ꯑꯁꯤꯗꯗꯤ ꯃꯇꯨꯆꯣꯟꯕꯤ ꯑꯁꯦ ꯄꯥꯈꯠꯄꯅ ꯍꯦꯛꯇ ꯀꯩꯅꯣꯝꯃ ꯇꯧꯈꯤꯔꯝꯃꯤ꯫ ꯃꯇꯨꯆꯣꯟꯕꯤꯅ, "ꯉꯥꯏꯈꯣ, ꯑꯩ ꯀꯩꯅꯣꯝꯇ ꯍꯥꯏꯖꯒꯦ, ꯑꯩ ꯀꯩꯅꯣꯝꯇ ꯍꯥꯏꯒꯦ" ꯍꯥꯏꯗꯨꯅ ꯃꯇꯨꯆꯣꯟꯕꯤꯅ ꯍꯥꯏꯅꯕ ꯍꯣꯠꯅꯈꯤ꯫ ꯃꯇꯝ ꯑꯁꯤꯗ ꯃꯥꯒꯤ ꯋꯥ ꯍꯥꯏꯕꯒꯤ ꯃꯇꯝ ꯑꯗꯨ ꯄꯤꯈꯤꯗ꯭ꯔꯦ꯫ ꯂꯥꯏꯁꯣꯟ ꯑꯁꯦ ꯍꯦꯛ ꯁꯣꯟꯕ ꯍꯧꯔꯛꯄꯒ ꯀꯥꯂꯨꯅ ꯁꯥꯊꯤ ꯁꯥꯊꯤꯔꯕ ꯇꯝꯊꯤ ꯇꯝꯊꯤꯔꯕ ꯃꯍꯩꯁꯤꯡ ꯑꯁꯦ ꯃꯇꯨꯆꯣꯟꯕꯤꯒꯤ ꯃꯁꯥꯗ ꯃꯥꯒꯤ ꯃꯊꯕꯥꯛꯀ ꯊꯥꯕ ꯍꯧꯈꯤꯔꯝꯃꯤ꯫ ꯀꯔꯤꯕꯨ ꯊꯣꯛꯀꯗꯧꯔꯤ? ꯍꯌꯦꯡ ꯃꯈꯥ ꯉꯥꯏꯕꯤꯌꯨ꯫ ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫